أعوذ بالله من الشيطان الرجيم. بسم الله الرحمن الرحيم. ꯁꯨꯔꯥ ꯕꯀꯔꯥ ꯑꯥꯌꯥꯠ 80ꯒꯤ ꯃꯈꯥ꯫ بلى من كسب سيئة وأحاطت به خطيئته فأولئك أصحاب النار هم فيها خالدون. ꯕꯂꯥ, ꯃꯃꯥꯡꯒꯤ ꯑꯥꯌꯥꯠꯇ, ꯑꯥꯌꯥꯠ 79ꯗ ꯌꯥꯎꯈ꯭ꯔꯦ꯫ ꯀꯔꯤꯑꯅ ꯌꯥꯎꯈ꯭ꯔꯦ? ꯃꯈꯣꯏ ꯗꯣꯖꯛꯀꯤ ꯃꯩꯅ ꯆꯥꯛꯑꯣꯏ, ꯌꯍꯨꯗꯤꯁꯤꯡꯁꯤ ꯗꯣꯖꯛꯇ ꯀꯨꯏꯅ ꯇꯥꯔꯣꯏ, ꯃꯇꯝ ꯈꯔ ꯈꯛ ꯇꯥꯔꯒ ꯑꯜꯂꯥꯍꯅ ꯃꯈꯣꯏꯗꯤ ꯖꯟꯅꯠꯇ ꯄꯨꯈꯠꯄꯤꯅꯤ ꯍꯥꯏꯔꯤꯑꯕ꯫ ꯃꯈꯣꯏ ꯗꯣꯖꯛꯇ ꯀꯨꯏꯅ ꯇꯥꯔꯣꯏꯅ꯫ ꯑꯗꯣ ꯑꯜꯂꯥꯍꯅ ꯑꯥꯌꯥꯠ 80ꯒꯤ ꯑꯍꯧꯕꯗ ꯀꯔꯤꯅ ꯍꯥꯏꯔꯦ? 81ꯒꯤ ꯑꯍꯧꯕꯗ, ꯕꯂꯥ, ꯀꯩꯗꯧꯕꯩ ꯇꯥꯔꯣꯏꯗꯣꯔꯤꯃꯣ ꯑꯖꯥꯕ? ꯀꯔꯤꯒꯤ ꯐꯪꯉꯣꯏꯗꯣꯔꯤꯃꯣ ꯑꯖꯥꯕ? ꯀꯔꯤꯒꯤ ꯗꯣꯖꯛꯇ ꯇꯥꯔꯣꯏꯗꯣꯔꯤꯃꯣ? ꯃꯟ, ꯀꯅꯥꯒꯨꯝꯕꯅ, ꯀꯁꯕ, ꯂꯪꯖꯔꯕ, ꯁꯌ꯭ꯌꯤꯑꯇꯟ, ꯒꯨꯅꯥ, ꯋꯥ ꯑꯍꯥꯇꯠ, ꯑꯃꯁꯨꯡ ꯀꯣꯏꯁꯤꯜꯂꯕꯅꯦ, ꯕꯤꯍꯤ, ꯃꯍꯥꯛꯄꯨ, ꯈꯇꯤꯑꯇꯨꯍꯨ, ꯃꯍꯥꯛꯀꯤ ꯒꯨꯅꯥꯍꯁꯤꯡ ꯑꯗꯨꯅ꯫ ꯀꯅꯥꯒꯨꯝꯕꯅ ꯒꯨꯅꯥꯍ ꯂꯪꯖꯔꯕꯗꯤ, ꯃꯟ ꯀꯁꯕ ꯁꯌ꯭ꯌꯤꯑꯇꯟ, ꯀꯅꯥꯒꯨꯝꯕꯅ ꯒꯨꯅꯥꯍ ꯐꯠꯇꯕ ꯇꯧꯔꯕꯗꯤ, ꯋꯥ ꯑꯍꯥꯇꯠ, ꯀꯣꯏꯁꯤꯟꯈ꯭ꯔꯕꯅꯤ, ꯕꯤꯍꯤ, ꯃꯍꯥꯛꯄꯨ, ꯈꯇꯤꯑꯇꯨꯍꯨ, ꯃꯍꯥꯛꯀꯤ ꯒꯨꯅꯥꯍꯁꯤꯡ ꯑꯗꯨꯅ ꯀꯣꯏꯁꯤꯜꯂꯒ ꯊꯝꯈ꯭ꯔꯕꯅꯦꯕ꯫ ꯍꯥꯏꯕꯗꯤ ꯀꯅꯥꯒꯨꯝꯕꯅ ꯃꯣꯠꯄ ꯌꯥꯕ ꯊꯕꯛ ꯑꯃ ꯇꯧꯔꯒꯗꯤ, ꯑꯃꯣꯠꯄꯅ ꯃꯍꯥꯛꯀꯤ ꯃꯁꯥ ꯑꯗꯨꯕꯨ ꯀꯨꯞꯁꯤꯟꯈ꯭ꯔꯕꯅꯤ ꯍꯥꯏꯕ ꯑꯗꯨꯒꯨꯝꯕꯅꯦꯕ꯫ ꯑꯃꯥꯡꯕ ꯇꯧꯔꯕꯗꯤ, ꯑꯃꯥꯡꯕꯗꯨꯅ ꯃꯍꯥꯛꯀꯤ ꯃꯁꯥꯁꯤ ꯄꯨꯔꯥ ꯇꯩꯁꯤꯟꯗꯅ ꯇꯣꯠꯁꯤꯟꯗꯅ ꯂꯣꯏꯈ꯭ꯔꯕꯅꯤ, ꯑꯗꯨꯒꯨꯝꯕꯅꯤ꯫ ꯐꯠꯇꯕ ꯇꯧꯔꯕꯗꯤ ꯒꯨꯅꯥꯍꯅ ꯃꯍꯥꯛꯄꯨ ꯀꯣꯏꯁꯤꯜꯂꯒ ꯂꯩꯈ꯭ꯔꯕꯅꯤ꯫ ꯒꯨꯅꯥꯍꯅ ꯀꯣꯏꯁꯤꯜꯂꯒ ꯂꯩꯈ꯭ꯔꯕ ꯃꯤ ꯑꯗꯨꯒꯤ ꯐꯣꯜꯗꯤ ꯀꯔꯤꯅꯣ? ꯐꯎꯂꯥꯏꯀ, ꯑꯗꯨꯒꯨꯝꯕ ꯃꯤꯑꯣꯏꯁꯤꯡ ꯑꯗꯨ, ꯑꯁꯍꯥꯕꯨꯟ ꯅꯥꯔ, ꯗꯣꯖꯛꯇ ꯂꯩꯔꯗꯕ ꯀꯥꯡꯕꯨꯅꯦ꯫ ꯑꯜꯂꯥꯍꯒꯤ ꯗꯣꯖꯛꯀꯤ ꯃꯩꯀꯣꯟꯗ ꯂꯩꯔꯗꯕ ꯀꯥꯡꯕꯨꯅꯦꯕ꯫ ꯍꯨꯝ, ꯃꯈꯣꯏꯁꯤꯡ ꯑꯗꯨ, ꯐꯤꯍꯥ, ꯗꯣꯖꯛꯀꯤ ꯃꯩ ꯃꯅꯨꯡ ꯑꯗꯨꯗ, ꯈꯥꯂꯤꯗꯨꯟ, ꯂꯣꯝꯕ ꯅꯥꯏꯗꯅ ꯂꯩꯔꯅꯦꯕ꯫ ꯃꯇꯝ ꯈꯨꯗꯤꯡ ꯑꯗꯨꯝ ꯂꯩꯔꯅꯦꯕ ꯃꯈꯣꯏꯁꯦ꯫ ꯁꯤ ꯍꯥꯏꯕ ꯏꯟꯗꯕ ꯒꯨꯅꯥꯍꯒꯥꯔ ꯀꯥꯡꯕꯨꯗꯨꯒꯤꯅꯦꯕ꯫ ꯍꯥꯏꯕ ꯏꯟꯕ ꯀꯥꯡꯕꯨꯗꯨꯒꯤ 82ꯁꯨꯕ ꯑꯥꯌꯥꯠꯇ ꯑꯜꯂꯥꯍꯅ ꯍꯥꯏꯔꯤ, ꯋꯜꯂꯖꯤꯅ ꯑꯥꯃꯅꯨ ꯋꯥ ꯑꯃꯤꯂꯨꯁ ꯁꯥꯂꯤꯍꯥꯠ, ꯑꯗꯨꯒꯨꯝꯂꯕ ꯃꯤꯑꯣꯏꯁꯤꯡ ꯑꯗꯨꯅ, ꯑꯥꯃꯅꯨ, ꯏꯃꯥꯟ ꯄꯨꯔꯛꯂꯕ, ꯋꯥ, ꯑꯃꯁꯨꯡ, ꯑꯃꯤꯂꯨ, ꯏꯕꯥꯗꯠ ꯇꯧꯔꯦ, ꯁꯥꯂꯤꯍꯥꯠ, ꯑꯐꯕ꯫ ꯋꯥ ꯑꯃꯤꯂꯨꯁ ꯁꯥꯂꯤꯍꯥꯠ, ꯑꯃꯁꯨꯡ ꯑꯐꯕ ꯏꯕꯥꯗꯠ ꯇꯧꯔꯦ꯫ ꯋꯜꯂꯖꯤꯅ ꯑꯥꯃꯅꯨ ꯋꯥ ꯑꯃꯤꯂꯨꯁ ꯁꯥꯂꯤꯍꯥꯠ, ꯑꯗꯨꯒꯨꯝꯂꯕ ꯃꯤꯑꯣꯏꯁꯤꯡ ꯑꯗꯨꯅ ꯏꯃꯥꯟ ꯄꯨꯔꯛꯂꯦ, ꯑꯥꯃꯅꯨ, ꯋꯥ ꯑꯃꯤꯂꯨꯁ ꯁꯥꯂꯤꯍꯥꯠ, ꯑꯃꯁꯨꯡ ꯑꯐꯕ ꯏꯕꯥꯗꯠ, ꯑꯐꯕ ꯑꯃꯜꯁꯨ ꯃꯈꯣꯏꯅ ꯇꯧꯔꯦ꯫ ꯑꯐꯕ ꯑꯃꯜ ꯍꯥꯏꯕꯗꯤ ꯑꯜꯂꯥꯍꯅ ꯌꯥꯕꯁꯤꯡ ꯇꯧꯔꯦ, ꯑꯜꯂꯥꯍꯅ ꯌꯥꯗꯕ ꯃꯈꯣꯏ ꯊꯥꯗꯣꯛꯑꯦ꯫ ꯌꯥꯗꯕ ꯊꯥꯗꯣꯛꯏꯗꯨꯁꯨ ꯑꯃꯜ ꯇꯧꯕ ꯀꯧꯋꯦꯕ꯫ ꯑꯜꯂꯥꯍꯅ ꯇꯧ ꯍꯥꯏꯕ ꯊꯕꯛꯇꯨ ꯇꯧꯕꯗꯨ ꯈꯛꯇ ꯑꯃꯜ ꯅꯠꯇꯦ, ꯇꯧꯒꯅꯨ ꯍꯥꯏꯅ ꯊꯥꯗꯣꯛꯏꯗꯨ ꯑꯗꯨꯁꯨ ꯑꯃꯜꯅꯦꯕ꯫ ꯑꯗꯨꯕꯨ ꯀꯔꯤ ꯀꯧꯏ? ꯑꯜꯂꯥꯍꯒꯤ ꯍꯨꯀꯨꯝ ꯀꯧꯋꯦꯕ, ꯏꯟꯕ ꯀꯧꯋꯦꯕ꯫ ꯇꯧꯒꯅꯨ ꯍꯥꯏꯕ ꯊꯕꯛ ꯊꯥꯗꯣꯛꯏ, ꯇꯣꯛꯊꯣꯛꯏꯁꯦ, ꯇꯣꯛꯊꯣꯛꯏꯁꯤꯁꯨ ꯑꯃꯜ ꯇꯧꯕꯅꯤ, ꯑꯜꯂꯥꯍꯒꯤ ꯍꯨꯀꯨꯝ ꯏꯟꯕꯅꯦꯕ꯫ ꯑꯗꯨꯕꯨꯅꯤ, وعملوا الصالحات, ꯑꯐꯕ ꯑꯃꯜ ꯇꯧꯔꯦ꯫ ꯑꯐꯕ ꯑꯃꯜ ꯍꯥꯏꯔꯤꯁꯤ ꯇꯧ ꯍꯥꯏꯕ ꯍꯨꯀꯨꯝꯁꯨ ꯇꯧꯕ, ꯇꯧꯒꯅꯨ ꯍꯥꯏꯕ ꯊꯥꯗꯣꯛꯄꯗꯨ꯫ ꯃꯨꯟꯀꯔꯕꯨ ꯊꯥꯗꯣꯛꯄ, ꯃꯥꯔꯨꯐꯄꯨ ꯇꯧꯕ꯫ ꯑꯗꯨꯕꯨꯅꯤ ꯑꯐꯕ ꯑꯃꯜ ꯇꯧꯕ ꯍꯥꯏꯔꯤꯁꯤ꯫ أولئك, ꯑꯁꯤꯒꯨꯝꯂꯕ ꯃꯤꯑꯣꯏꯁꯤꯡ ꯑꯁꯤ أصحاب الجنة, ꯖꯟꯅꯠꯇ ꯂꯩꯔꯗꯕ ꯃꯔꯨꯞꯂꯣꯏ ꯉꯥꯛꯇꯅꯤ꯫ ꯍꯥꯏꯗꯤ ꯖꯟꯅꯠꯀꯤ ꯈꯣꯡꯕꯨꯔꯣꯏ ꯉꯥꯛꯇꯅꯤ ꯃꯈꯣꯏꯁꯤ꯫ هم, ꯃꯈꯣꯏꯁꯤꯡ ꯑꯁꯦ فيها, ꯖꯟꯅꯠ ꯑꯗꯨꯒꯤ ꯃꯅꯨꯡꯗ خالدون, ꯂꯣꯝꯕ ꯅꯥꯏꯗꯅ ꯂꯩꯔꯅꯤ꯫ ꯍꯃꯦꯁꯥ ꯍꯃꯦꯁꯥ ꯑꯗꯨꯝ ꯂꯦꯡꯗꯅ ꯂꯩꯔꯅꯤ ꯖꯟꯅꯠꯇ꯫ ꯑꯃꯨꯛꯇꯪ ꯖꯟꯅꯠꯇ ꯆꯪꯈ꯭ꯔꯕ ꯃꯤ ꯑꯗꯣ ꯑꯜꯂꯥꯍꯅ ꯖꯟꯅꯠꯇꯒꯤ ꯀꯩꯗꯧꯅꯨꯡꯗ ꯇꯥꯟꯊꯣꯛꯑꯔꯣꯏꯕ ꯃꯈꯣꯏꯗꯣ꯫ وإذ أخذنا ميثاق بني إسرائيل لا تعبدون إلا الله. ꯑꯗꯨꯒꯨꯝꯕ ꯃꯇꯝ ꯑꯗꯨ ꯅꯤꯡꯁꯤꯡꯉꯨ, ꯌꯥꯗ ꯇꯧ, ꯃꯃꯥꯡꯊꯛꯀꯤ ꯃꯇꯝ ꯑꯗꯨ꯫ وإذ أخذنا, ꯍꯦꯛ ꯑꯩꯅ ꯂꯧꯈꯤꯕꯅꯤ, ꯑꯗꯨꯒꯨꯝꯕ ꯃꯇꯝ ꯑꯗꯨꯗ ꯑꯩꯅ ꯂꯧꯈꯤꯕꯅꯤ, أخذنا, ꯑꯩꯅ ꯂꯧꯈꯤꯕꯅꯤ, ميثاق, ꯀꯔꯥꯔ꯫ ꯁꯤ ꯀꯔꯥꯔ ꯇꯧꯅꯕꯒ ꯍꯥꯏꯗ꯭ꯔꯅꯦ? ꯋꯥꯁꯛ, ꯀꯔꯥꯔ꯫ ꯑꯩꯅ ꯂꯧꯈꯤꯕꯅꯤ ꯑꯗꯨꯒꯨꯝꯕ ꯃꯇꯝ ꯑꯗꯨꯗ ꯋꯥꯁꯛ, ꯀꯔꯥꯔ ꯂꯧꯅꯈꯤ꯫ ꯀꯅꯥꯗ? ꯕꯅꯤ ꯏꯁꯔꯥꯏꯜ, ꯕꯅꯤ ꯏꯁꯔꯥꯏꯜ ꯀꯥꯡꯕꯨꯁꯤꯡꯗ꯫ ꯕꯅꯤ ꯏꯁꯔꯥꯏꯜ ꯀꯥꯡꯕꯨꯁꯤꯡꯗ ꯑꯩꯅ ꯋꯥꯁꯛ, ꯀꯔꯥꯔ ꯂꯧꯈꯤꯕꯅꯦꯕ꯫ لا تعبدون إلا الله، لا تعبدون إلا الله. ꯀꯔꯤꯔꯅꯣ ꯑꯩꯅ ꯋꯥꯁꯛ ꯀꯔꯥꯔ ꯂꯧꯈ꯭ꯔꯤꯁꯦ ꯕꯅꯤ ꯏꯁꯔꯥꯏꯜꯁꯤꯡꯗ? ꯕꯅꯤ ꯏꯁꯔꯥꯏꯜꯗꯤ ꯐꯤꯔꯥꯎꯟꯒꯤꯒ ꯂꯝꯕꯥ ꯇꯧꯅꯈꯤꯕ ꯃꯨꯁꯥꯒꯤ ꯀꯧꯝꯁꯤꯡꯗꯨ, ꯃꯨꯁꯥ ꯑꯂꯩꯍꯤ ꯁꯂꯥꯝꯒꯤ ꯀꯧꯝꯁꯤꯡꯗꯨ, ꯕꯅꯤ ꯏꯁꯔꯥꯏꯜ, ꯌꯍꯨꯗꯤ ꯀꯥꯡꯕꯨꯁꯤ꯫ ꯑꯁꯤꯕꯨꯅꯤ ꯕꯅꯤ ꯏꯁꯔꯥꯏꯜ ꯍꯥꯏꯔꯤꯁꯤ꯫ لا تعبدون, ꯏꯕꯥꯗꯠ ꯇꯧꯒꯅꯨ ꯅꯈꯣꯏ, ꯅꯈꯣꯏ ꯏꯕꯥꯗꯠ ꯇꯧꯒꯅꯨ ꯀꯅꯥꯒꯤꯁꯨ, إلا, ꯁꯨꯞꯅꯇꯪꯒꯤ ꯑꯜꯂꯥꯍ, ꯑꯜꯂꯥꯍ ꯈꯛꯀꯤ ꯇꯧꯒꯅꯨ꯫ ꯑꯜꯂꯥꯍꯅ ꯕꯅꯤ ꯏꯁꯔꯥꯏꯜꯁꯤꯡꯗ ꯑꯍꯗ ꯀꯔꯥꯔ ꯂꯧꯈꯤ, ꯋꯥꯁꯛ ꯂꯧꯈꯤ, ꯀꯔꯤꯅ? لا تعبدون إلا الله, ꯅꯈꯣꯏ ꯑꯜꯂꯥꯍ ꯅꯠꯇꯅ ꯑꯇꯣꯞꯄ ꯀꯅꯥꯒꯤ ꯏꯕꯥꯗꯠ ꯇꯧꯒꯅꯨ ꯍꯥꯏꯅ ꯂꯧꯈꯤꯕ꯫ ꯑꯜꯂꯥꯍꯅ ꯕꯅꯤ ꯏꯁꯔꯥꯏꯜꯁꯤꯡꯗ ꯑꯍꯗ ꯀꯔꯥꯔ ꯂꯧꯈ꯭ꯔꯤꯁꯤ ꯃꯨꯁꯥ ꯑꯂꯩꯍꯤ ꯁꯂꯥꯇꯨ ꯋꯁꯂꯥꯝꯗ ꯊꯥꯕ ꯇꯧꯔꯥꯠꯇꯨꯗꯅꯤꯀꯣ꯫ ꯑꯜꯂꯥꯍꯒꯤ ꯀꯨꯔꯥꯟ, ꯑꯜꯂꯥꯍꯒꯤ ꯀꯤꯇꯥꯕ ꯇꯧꯔꯥꯠꯇꯣ, ꯑꯗꯨꯗ ꯑꯜꯂꯥꯍꯅ ꯍꯥꯏꯈ꯭ꯔꯕꯅꯦꯕ꯫ ꯅꯈꯣꯏ ꯇꯧꯔꯥꯠꯁꯤꯒꯤ ꯃꯇꯨꯡ ꯏꯟꯅ ꯑꯃꯜ ꯇꯧ꯫ ꯑꯩꯈꯣꯏꯕꯨꯁꯨ ꯉꯁꯤ ꯀꯨꯔꯥꯟꯗ ꯑꯃꯜ ꯇꯧꯕ ꯖꯔꯨꯔꯤ, ꯀꯝꯄꯜꯁꯔꯤ ꯑꯣꯏꯍꯜꯂꯤꯗꯅ꯫ ꯀꯨꯔꯥꯟꯒꯤ ꯂꯣꯁꯤ ꯃꯇꯨꯡ ꯏꯟꯅ ꯑꯩꯈꯣꯏ ꯁꯤꯗ ꯐꯣꯂꯣ ꯇꯧꯔꯒ ꯆꯠꯄ ꯑꯩꯈꯣꯏ ꯈꯨꯗꯤꯡꯃꯛꯀꯤ ꯃꯊꯛꯇ ꯀꯝꯄꯜꯁꯔꯤ ꯖꯔꯨꯔꯤ ꯑꯣꯏꯍꯜꯂꯤꯕ ꯁꯨꯃꯥꯏꯅ ꯃꯨꯁꯥꯒꯤ ꯀꯧꯝ ꯕꯅꯤ ꯏꯁꯔꯥꯏꯜꯁꯤꯡꯒꯤꯗꯃꯛꯇꯁꯨ ꯃꯨꯁꯥꯗ ꯊꯥꯔꯛꯏꯕ, ꯅꯕꯤꯗ ꯊꯥꯔꯛꯏꯕ ꯇꯧꯔꯥꯠꯇꯨꯗ ꯑꯃꯜ ꯇꯧꯕꯁꯤ ꯃꯈꯣꯏꯒꯤ ꯃꯊꯛꯇꯁꯨ ꯀꯝꯄꯜꯁꯔꯤꯅꯦꯕ꯫ ꯑꯗꯨꯅ ꯃꯈꯣꯏꯒꯤ ꯀꯝꯄꯜꯁꯔꯤ ꯑꯣꯏꯔꯤꯕ ꯇꯧꯔꯥꯠꯇꯨꯗ ꯇꯧꯔꯥꯠꯇꯨꯒꯤ ꯂꯣꯗ ꯑꯜꯂꯥꯍꯅ ꯁꯤꯅ ꯀꯔꯥꯔ ꯇꯧꯈ꯭ꯔꯕꯅꯦꯕ꯫ ꯅꯈꯣꯏꯅ ꯇꯁꯦꯡꯅ ꯃꯨꯁꯥꯗ ꯏꯃꯥꯟ ꯄꯨꯔꯛꯄ ꯑꯣꯏꯔꯕ ꯑꯃꯁꯨꯡ ꯑꯩꯒꯤ ꯇꯧꯔꯥꯠꯇ ꯏꯃꯥꯟ ꯄꯨꯔꯛꯄ ꯑꯣꯏꯕ ꯇꯥꯔꯒꯗꯤ, ꯑꯩꯒꯤ ꯑꯁꯦꯡꯕ ꯕꯟꯗꯥꯅꯤ ꯍꯥꯏꯔꯒꯗꯤ, لا تعبدون إلا الله, ꯅꯈꯣꯏ ꯑꯇꯣꯞꯄ ꯀꯅꯥꯒꯤ ꯏꯕꯥꯗꯠ ꯇꯧꯒꯅꯨ, ꯑꯜꯂꯥꯍ ꯈꯛꯀꯤ ꯏꯕꯥꯗꯠ ꯇꯧ ꯍꯥꯏꯅ ꯋꯥꯁꯛ ꯀꯔꯥꯔ ꯂꯧꯈ꯭ꯔꯦ ꯁꯤꯅꯤ ꯍꯥꯏꯁꯦ꯫ وبالوالدين إحسانا, ꯃꯈꯣꯏꯒꯤ ꯇꯧꯔꯥꯠꯇ ꯌꯥꯎꯕ ꯋꯥꯔꯣꯜꯅꯤꯀꯣ ꯁꯦ, ꯀꯨꯔꯥꯟꯗ ꯌꯥꯎꯔꯤꯁꯤꯡꯁꯦ꯫ ꯇꯧꯔꯥꯠꯇ ꯌꯥꯎꯕ ꯋꯥꯍꯩꯅꯦꯕ ꯁꯦ, ꯑꯜꯂꯥꯍ ꯅꯠꯇꯅ ꯀꯅꯥꯒꯤ ꯏꯕꯥꯗꯠ ꯇꯧꯒꯅꯨ ꯍꯥꯏꯔꯤꯁꯦ꯫ ꯀꯨꯔꯥꯟꯗꯁꯨ ꯑꯗꯨꯝ ꯂꯥꯛꯑꯦꯕ ꯁꯤꯒꯤꯁꯦ, ꯀꯛꯇ꯭ꯔꯤ, ꯃꯟꯁꯨꯈ ꯑꯣꯏꯗꯕ ꯑꯥꯗꯒꯤꯁꯤꯡꯗꯣ꯫ وبالوالدين, ꯅꯍꯥꯛꯄꯨ ꯄꯣꯛꯄ ꯅꯄꯥ ꯅꯃꯥ ꯑꯅꯤꯃꯛ ꯀꯔꯤꯒꯨꯝꯕ ꯍꯤꯡꯗꯨꯅ ꯂꯩꯕ ꯇꯥꯔꯒꯗꯤ, إحسانا, ꯃꯈꯣꯏꯒꯤ ꯁꯦꯕꯥ ꯇꯧꯋꯣ꯫ ꯃꯈꯣꯏꯒꯤ ꯁꯦꯕꯥ ꯇꯧ, ꯃꯈꯣꯏꯒꯤ ꯂꯝꯆꯠ ꯕꯦꯐꯥꯔ ꯎꯠꯂꯣꯕ꯫ إحسانا ꯍꯥꯏꯗꯤ ꯅꯦꯛ ꯁꯨꯂꯨꯛ ꯀꯔꯣ ꯍꯥꯏꯕꯅꯦꯕ꯫ ꯃꯈꯣꯏꯉꯣꯟꯗ ꯑꯐꯕ ꯂꯝꯆꯠ ꯕꯦꯐꯥꯔ ꯎꯠꯂꯨ ꯑꯃꯁꯨꯡ ꯃꯈꯣꯏꯒꯤ ꯁꯦꯕꯥ ꯈꯤꯗꯃꯠ ꯒꯨꯖꯥꯔ ꯑꯣꯏꯌꯨ, ꯅꯄꯥ ꯅꯃꯥ ꯂꯩꯔꯒꯗꯤ꯫ ꯁꯤ ꯑꯜꯂꯥꯍꯒꯤ ꯌꯥꯊꯪꯅꯤ꯫ وذي القربى, ꯅꯍꯥꯛꯀꯤ ꯃꯔꯤ ꯃꯇꯥ, ꯅꯄꯥꯒꯤ ꯃꯔꯤ ꯃꯇꯥ, ꯅꯃꯥꯒꯤ ꯃꯔꯤ ꯃꯇꯥ, ꯑꯅꯛꯄ ꯃꯔꯤ ꯃꯇꯥ ꯈꯨꯗꯤꯡꯃꯛꯁꯤꯡꯗꯨꯗ ꯃꯈꯣꯏꯉꯣꯟꯗ ꯑꯋꯥꯕ ꯇꯥꯔꯛꯑꯗꯤ, ꯑꯔꯨꯕ ꯑꯆꯤꯟꯕ ꯂꯥꯛꯑꯗꯤ ꯆꯦꯟꯁꯤꯜꯂꯨ, ꯃꯇꯦꯡ ꯄꯥꯡꯉꯨ ꯃꯔꯤ ꯃꯇꯥꯁꯤꯡꯒꯤ꯫ ꯑꯃꯁꯨꯡ ꯃꯔꯤ ꯃꯇꯥꯁꯤꯡꯗ ꯏꯖꯠ ꯕꯦꯐꯥꯔ ꯇꯧ, ꯑꯐꯕ ꯂꯝꯆꯠ ꯕꯦꯐꯥꯔ ꯎꯠꯂꯨ, ꯊꯧꯒꯜꯂꯣꯟ ꯎꯠꯂꯨ꯫ واليتامى, ꯃꯄꯥ ꯂꯩꯇ꯭ꯔꯕ ꯌꯦꯇꯤꯝꯁꯤꯡꯗ ꯇꯨꯍꯠꯄꯤꯒꯅꯨ, ꯃꯈꯣꯏꯁꯤꯡꯁꯤꯕꯨ ꯅꯨꯡꯁꯤꯕꯤꯌꯨ꯫ ꯌꯦꯇꯤꯝꯁꯤꯡꯗꯁꯨ ꯑꯐꯕ ꯂꯝꯆꯠ ꯕꯦꯐꯥꯔ ꯑꯃꯗꯤ ꯑꯐꯕ ꯈꯤꯗꯃꯠ ꯇꯧꯋꯣꯕ, ꯁꯦꯕꯥ ꯇꯧꯕꯤꯌꯣꯕ ꯌꯦꯇꯤꯝꯁꯤꯡꯗ꯫ والمساكين, ꯂꯥꯏꯔꯕꯁꯤꯡ, ꯂꯥꯏꯔꯖꯕ, ꯌꯥꯝꯅ ꯋꯥꯅ ꯍꯤꯡꯖꯕ ꯀꯥꯡꯕꯨꯁꯤꯡꯗꯨ, ꯑꯗꯨꯗ ꯅꯈꯣꯏ ꯃꯇꯦꯡ ꯄꯤꯁꯤꯟꯕꯤꯌꯨ ꯑꯃꯁꯨꯡ ꯃꯈꯣꯏꯉꯣꯟꯗ ꯍꯤꯡꯁꯥ ꯇꯧꯕꯤꯒꯅꯣꯕ꯫ ꯍꯤꯡꯁꯥ ꯇꯧꯕꯤꯒꯅꯣꯕ꯫ ꯍꯧꯖꯤꯛꯇꯤ ꯈꯤꯇꯪꯕꯨ ꯂꯥꯏꯔꯗꯤ ꯆꯠꯅꯗ꯭ꯔꯦ, ꯍꯥ? ꯍꯟꯅ ꯇꯨꯅ ꯌꯦꯡꯕꯤ ꯄꯣꯟꯇꯦꯕ꯫ ꯆꯪꯉꯨꯕꯗ ꯂꯦꯝꯗꯦꯅ, ꯀꯧꯅꯔꯨꯕꯗ ꯂꯦꯝꯗꯦꯅ, ꯆꯣꯞꯄꯤ ꯊꯥꯛ ꯍꯟꯊꯩꯌꯦꯅ꯫ وقولوا, ꯀꯅꯥꯒꯨꯝꯕꯒ ꯋꯥꯔꯤ ꯋꯥꯇꯥꯏ ꯁꯥꯟꯅꯕꯒꯤ ꯗꯔꯀꯥꯔ ꯑꯣꯏꯔꯕ, जो भी इंसान, ꯃꯤꯑꯣꯏꯕ ꯑꯃꯒ ꯋꯥꯔꯤ ꯋꯥꯇꯥꯏ ꯁꯥꯟꯅꯕꯒꯤ ꯗꯔꯀꯥꯔ ꯑꯣꯏꯔꯒꯗꯤ, وقولوا, ꯍꯥꯏꯌꯣ, للناس, ꯃꯤꯑꯣꯏꯕꯁꯤꯡꯗ꯫ ꯏꯃꯥꯟ ꯋꯥꯂꯥ ꯈꯛꯇ ꯍꯥꯏꯗꯦꯀꯣ, ꯃꯤꯑꯣꯏꯕꯁꯤꯡꯗ ꯍꯥꯏꯔꯤꯃꯦ ꯑꯜꯂꯥꯍꯅ꯫ ꯃꯤꯑꯣꯏꯕ ꯍꯥꯏꯔꯤꯁꯦ जो भी इंसान ꯑꯣꯏꯕ ꯌꯥꯏ, ꯖꯃꯤꯟꯁꯤꯗ ꯂꯩꯕ, ꯒꯩꯔ ꯑꯣꯏꯔꯁꯨ꯫ ꯀꯅꯥꯒꯨꯝꯕ ꯏꯟꯁꯥꯟ ꯑꯃꯒ ꯅꯈꯣꯏꯅ ꯋꯥꯔꯤ ꯁꯥꯟꯅꯕ ꯇꯥꯔꯕꯗꯤ, وقولوا, ꯍꯥꯏꯌꯨ ꯅꯈꯣꯏ ꯃꯤꯑꯣꯏꯕꯁꯤꯡꯗ, حسنا, ꯐꯖ ꯐꯖꯕ ꯃꯑꯣꯡꯗ꯫ ꯅꯣꯛꯐꯦꯠ ꯇꯧꯔꯒ ꯍꯥꯏꯌꯣꯌꯦ꯫ ꯑꯜꯂꯥꯍꯒꯤ ꯔꯁꯨꯜꯒꯤ ꯑꯥꯗꯠꯅꯤ ꯃꯍꯥꯛꯀꯤ꯫ ꯑꯜꯂꯥꯍꯒꯤ ꯔꯁꯨꯜꯒꯤ ꯑꯥꯗꯠꯅꯦꯕ꯫ ꯑꯜꯂꯥꯍꯒꯤ ꯔꯁꯨꯜꯁꯤ ꯀꯅꯥꯒꯨꯝꯕ ꯃꯤꯑꯣꯏ ꯑꯃꯒ ꯋꯥꯔꯤ ꯁꯥꯟꯅꯕ ꯇꯥꯔꯒꯗꯤ, ꯆꯥꯍꯦ ꯃꯨꯁꯜꯃꯥꯟ ꯑꯣꯏꯒꯦ ꯑꯣꯏꯌꯨ, ꯒꯩꯔ ꯏꯃꯥꯟ ꯋꯥꯂꯥ ꯑꯣꯏꯒꯦ ꯑꯣꯏꯌꯨ, ꯋꯥꯔꯤ ꯁꯥꯟꯅꯕ ꯃꯇꯝꯗ ꯃꯍꯥꯛꯀꯤ ꯊꯃꯣꯏꯗ ꯁꯨꯀꯠ ꯄꯣꯝꯈꯠꯂꯒ ꯁꯥꯎꯔꯪꯅꯅ ꯈꯨꯝꯕꯁꯦ ꯑꯃꯠꯇ ꯌꯥꯎꯗꯦꯕ꯫ ꯃꯥꯏꯊꯣꯡ ꯃꯀꯥ ꯂꯥꯝꯅ ꯅꯣꯛꯐꯦꯠ ꯇꯧꯔꯒ ꯍꯔꯥꯎ ꯍꯔꯥꯎꯅ ꯈꯨꯝꯃꯦꯕ꯫ ꯁꯤꯅꯤ ꯃꯍꯥꯛꯀꯤ ꯑꯈ꯭ꯂꯥꯛ, ꯑꯜꯂꯥꯍꯒꯤ ꯔꯁꯨꯜꯒꯤ ꯐꯖꯕ꯫ ꯑꯗꯨ ꯁꯤꯗ ꯑꯜꯂꯥꯍꯅꯁꯨ ꯀꯔꯤ ꯍꯥꯏꯔꯦ? "وقولوا للناس", ꯅꯈꯣꯏꯅ ꯃꯤꯑꯣꯏꯕꯁꯤꯡꯒ ꯋꯥꯔꯤ ꯁꯥꯟꯅꯕ ꯇꯥꯔꯒꯗꯤ ꯍꯥꯏꯌꯨ, "حسنا", ꯐꯖꯕ ꯃꯑꯣꯡꯗ꯫ ꯃꯥꯅ ꯍꯥꯏꯔꯤꯗꯨꯗꯒꯤ ꯍꯦꯟꯅ ꯐꯖꯕ ꯃꯑꯣꯡꯗ ꯈꯨꯝꯒꯦꯔꯥ, ꯑꯗꯨꯁꯨ ꯐꯖꯕ ꯃꯑꯣꯡ ꯀꯧꯋꯦꯕ꯫ ꯑꯗꯩ ꯃꯥꯅ ꯍꯥꯏꯔꯤꯕ ꯋꯥꯐꯝꯗꯨꯗꯣ ꯅꯍꯥꯛꯅ ꯐꯖꯅ ꯍꯦꯟꯒꯠꯅ ꯈꯨꯝꯃꯕꯁꯨ ꯐꯖꯕ ꯀꯧꯏ꯫ ꯅꯍꯥꯛꯅ ꯍꯥꯏꯔꯤꯕ ꯋꯥꯐꯝꯗꯨꯗ ꯅꯍꯥꯛꯀꯤ ꯍꯛꯆꯥꯡꯒꯤ ꯂꯩꯔꯤꯕ ꯀꯌꯥꯠꯀꯤ ꯐꯤꯕꯝ ꯅꯣꯔꯇꯤꯁꯤ ꯃꯑꯣꯡ ꯇꯥꯅ, ꯍꯥꯏꯗꯤ ꯆꯤꯟꯁꯤ ꯉꯥꯡꯉꯤ ꯃꯤꯗ ꯅꯥꯇꯣꯟꯁꯤ ꯁꯨꯒꯠꯂ ꯉꯥꯡꯉꯗꯤ ꯐꯖꯒꯗ꯭ꯔꯅꯦ? ꯉꯥꯡꯉꯤꯁꯤꯗ꯫ ꯑꯗꯨꯃꯥꯏꯅ ꯑꯩꯒꯤ ꯀꯌꯥꯠꯁꯤꯡꯁꯤꯅ ꯐꯖꯕ ꯃꯑꯣꯡꯗ ꯅꯣꯛꯐꯦꯠ ꯇꯧꯔꯒ ꯉꯥꯡꯕ, ꯁꯤꯁꯨ ꯐꯖꯕ ꯃꯑꯣꯡꯗ ꯍꯥꯏꯕ ꯀꯧꯒꯅꯦꯕ꯫ "وأقيموا الصلاة", ꯑꯗꯨꯒ ꯑꯐꯕ ꯅꯃꯥꯖ ꯀꯥꯌꯝ ꯇꯧꯔꯤꯕ ꯀꯥꯡꯕꯨ, ꯀꯥꯌꯝ ꯇꯧꯔꯤꯕ꯫ "وآتوا الزكاة", ꯖꯀꯥꯠ ꯄꯤꯔꯤꯕ꯫ ꯖꯀꯥꯠ ꯄꯤꯒꯗꯕꯅꯤ, ꯁꯤꯅꯤ ꯑꯜꯂꯥꯍꯅ ꯍꯥꯏꯔꯤꯁꯤ꯫ ꯀꯣ, ꯃꯔꯤ ꯃꯇꯥꯗ ꯃꯇꯦꯡ ꯄꯥꯡꯉꯨ, "واليتامى", ꯌꯇꯤꯝꯗ, "مساكين", ꯃꯤꯁꯀꯤꯟꯁꯤꯡꯗ, ꯂꯥꯏꯔꯕꯁꯤꯡꯗ, ꯃꯤꯑꯣꯏꯕꯁꯤꯡꯗ ꯐꯖꯕ ꯋꯥꯔꯤ ꯁꯥꯟꯅꯕ ꯃꯇꯝꯗ ꯑꯐ ꯑꯐꯕ ꯋꯥ ꯍꯥꯏꯌꯨ, ꯐꯖꯕ ꯋꯥ ꯍꯥꯏꯌꯨ, ꯅꯃꯥꯖ ꯀꯥꯌꯝ ꯇꯧ, "وآتوا الزكاة", ꯖꯀꯥꯠ ꯄꯤꯌꯨ꯫ "ثم", ꯑꯗꯨꯒꯤ ꯃꯇꯨꯡꯗꯁꯨ ꯅꯈꯣꯏ "توليتم", ꯅꯃꯥꯏ ꯂꯩꯊꯣꯛꯑꯦ ꯍꯥꯏꯔꯤꯕ ꯋꯥꯐꯝꯁꯤꯡꯁꯤ ꯏꯟꯗ꯭ꯔꯦ, ꯅꯃꯥꯏ ꯂꯩꯊꯣꯛꯑꯦ꯫ ꯅꯈꯣꯏ ꯅꯃꯥꯏ ꯂꯩꯊꯣꯛꯑꯦ, ꯅꯈꯣꯏ ꯏꯟꯗ꯭ꯔꯦ꯫ "إلا", ꯁꯨꯞꯅꯇꯪꯒꯤ, "قليلا", ꯈꯖꯤꯛ ꯈꯛꯇꯅꯤ, "منكم", ꯅꯈꯣꯏꯒꯤ ꯃꯅꯨꯡꯗꯒꯤ ꯍꯥꯏꯕ ꯏꯜꯂꯤꯁꯤ, ꯅꯃꯥꯏ ꯂꯩꯊꯣꯛꯇ꯭ꯔꯤꯁꯤ꯫ "وأنتم", ꯑꯃꯁꯨꯡ ꯅꯈꯣꯏ, "معرضون", ꯄꯨꯔꯥ ꯊꯥꯞꯅ ꯂꯩꯈ꯭ꯔꯦꯕ꯫ ꯇꯧꯔꯥꯠꯀꯤ ꯍꯨꯀꯨꯝꯗꯒꯤ, ꯑꯜꯂꯥꯍꯒꯤ ꯀꯂꯥꯝꯗꯒꯤ, ꯅꯕꯤꯒꯤ ꯌꯥꯊꯪꯗꯒꯤ ꯅꯈꯣꯏ ꯊꯥꯞꯅ ꯂꯩꯈ꯭ꯔꯦ꯫ ꯅꯈꯣꯏ ꯑꯁꯤꯒꯨꯝꯕ ꯐꯖꯕ ꯑꯜꯂꯥꯍꯒꯤ ꯄꯥꯎꯇꯥꯛꯁꯤꯡ ꯑꯁꯤꯗꯒꯤ ꯅꯃꯥꯏ ꯂꯩꯊꯣꯛꯑꯒ, ꯏꯃꯥꯟꯗꯒꯤ ꯅꯃꯥꯏ ꯂꯩꯊꯣꯛꯑꯒ ꯅꯈꯣꯏ ꯑꯜꯂꯥꯍꯒꯤ ꯍꯨꯀꯨꯝꯗꯒꯤ ꯃꯄꯥꯟ ꯂꯥꯟꯕ ꯀꯥꯡꯕꯨ ꯑꯣꯏꯈ꯭ꯔꯦ꯫ "وأنتم معرضون", ꯁꯤꯅꯤ ꯍꯥꯏꯁꯦ꯫ "إعراض کرنے والا" ꯑꯣꯏꯈ꯭ꯔꯦ ꯅꯈꯣꯏ꯫ "منہ موڑنے والا" ꯑꯣꯏꯈ꯭ꯔꯦ꯫ "وإذ أخذنا ميثاقكم لا تسفكون دماءكم ولا تخرجون أنفسكم من دياركم ثم أقررتم وأنتم تشهدون." ꯑꯗꯨꯒꯨꯝꯕ ꯃꯇꯝ ꯑꯗꯨ ꯅꯤꯡꯁꯤꯡꯉꯨ, ꯌꯥꯗ ꯇꯧ꯫ ꯍꯦꯛ ꯑꯩꯅ ꯂꯧꯈꯤꯕꯅꯤ, "ميثاقكم", ꯅꯈꯣꯏꯉꯣꯟꯗ ꯑꯍꯗ, ꯀꯔꯥꯔ, ꯋꯥꯁꯛ꯫ ꯀꯔꯤ ꯂꯧꯈꯤ? "لا تسفكون", ꯏꯃꯨ ꯅꯥꯏꯃꯨ ꯇꯥꯅꯒꯅꯨ꯫ ꯍꯥ? "لا تسفكون", ꯁꯟꯗꯣꯛꯀꯅꯨ꯫ ꯂꯔꯥꯏ ꯖꯒ꯭ꯔꯥ ꯇꯧꯒꯅꯨ꯫ "دماءكم", ꯅꯈꯣꯏ ꯃꯁꯦꯟ ꯈꯠꯅ ꯆꯩꯅꯔꯒ ꯏꯃꯨ ꯅꯥꯏꯃꯨ ꯇꯥꯅꯒꯅꯨ꯫ "دماءكم", ꯅꯈꯣꯏ ꯃꯁꯦꯟ ꯑꯃꯅ ꯑꯃꯒ ꯈꯨꯟ ꯔꯦꯖꯤ ꯇꯧꯅꯒꯅꯨ, ꯐꯤꯠꯅꯥ ꯐꯁꯥꯗ ꯁꯟꯗꯣꯛꯀꯅꯨ ꯑꯩꯅ ꯍꯥꯏꯈꯤꯕꯅꯦꯕ꯫ ꯑꯩꯅ ꯂꯧꯈꯤꯕꯅꯤ ꯅꯈꯣꯏꯉꯣꯟꯗ, ꯅꯈꯣꯏ ꯇꯧꯔꯣꯏꯗ꯭ꯔꯥ ꯍꯥꯏꯅ꯫ "ولا تخرجون أنفسكم", لا تسفكون دماءكم, ꯅꯈꯣꯏ ꯈꯨꯟ ꯔꯦꯖꯤ ꯇꯧꯔꯣꯏꯗ꯭ꯔꯥ? ꯅꯈꯣꯏ ꯃꯁꯦꯟ ꯑꯥꯄꯁꯇ ꯑꯃꯒ ꯑꯃꯒ ꯐꯤꯠꯅꯥ ꯐꯁꯥꯗ ꯁꯟꯗꯣꯛꯅꯔꯣꯏꯗ꯭ꯔꯥ? ꯏꯃꯨ ꯅꯥꯏꯃꯨ ꯇꯥꯅꯔꯣꯏꯗ꯭ꯔꯥ? ꯍꯥꯏꯅ ꯑꯩꯅ ꯑꯁꯨꯝꯅ ꯂꯧꯈꯤ꯫ ولا تخرجون أنفسكم من دياركم، ولا تخرجون, ꯅꯈꯣꯏ ꯇꯥꯟꯊꯣꯛꯑꯣꯏꯗ꯭ꯔꯥ? أنفسكم, ꯅꯈꯣꯏꯒꯤ ꯃꯅꯨꯡꯗꯒꯤ ꯅꯁꯥ, ꯅꯈꯣꯏ ꯃꯁꯦꯟ꯫ من دياركم, ꯃꯈꯣꯏ ꯃꯈꯣꯏꯒꯤ ꯌꯨꯝꯗꯨꯗꯒꯤ, ꯃꯈꯣꯏ ꯃꯈꯣꯏꯒꯤ ꯄꯣꯛꯐꯝ ꯋꯥꯇꯟꯗꯨꯗꯒꯤ ꯅꯈꯣꯏ ꯇꯥꯟꯊꯣꯛꯄꯤꯔꯣꯏꯗ꯭ꯔꯥ? ꯍꯥꯏꯅ ꯑꯩꯅ ꯋꯥꯗꯥ ꯇꯧꯈꯤꯕꯅꯦꯕ꯫ ثم, ꯑꯗꯨꯒꯤ ꯃꯇꯨꯡꯗ ꯑꯩꯅ ꯅꯈꯣꯏꯉꯣꯟꯗ ꯑꯍꯗ ꯀꯔꯥꯔ ꯂꯧꯈ꯭ꯔꯕꯒꯤ ꯃꯇꯨꯡꯗ, أقررتم, ꯅꯈꯣꯏ ꯈꯨꯗꯤꯡꯃꯛꯅ ꯏꯀ꯭ꯔꯥꯔ ꯇꯧꯏ, ꯌꯥꯔꯦꯅ꯫ وأنتم تشهدون, ꯑꯃꯁꯨꯡ ꯅꯈꯣꯏ ꯃꯇꯝ ꯑꯗꯨꯗ ꯅꯈꯣꯏ ꯑꯁꯤ تشهدون, ꯈꯪꯉꯤꯕꯅꯤ, ꯎꯔꯤꯕꯅꯤ, ꯅꯈꯣꯏ ꯂꯩꯔꯤꯕꯅꯤ, ꯌꯥꯎꯔꯤꯕꯅꯦꯕ, ꯅꯈꯣꯏ ꯒꯋꯥ ꯑꯣꯏꯍꯧꯔꯕꯅꯦꯕ꯫ ꯅꯈꯣꯏ ꯒꯋꯥ ꯑꯣꯏꯅ ꯌꯥꯈ꯭ꯔꯕꯅꯤ, ꯏꯀ꯭ꯔꯥꯔ ꯇꯧꯈ꯭ꯔꯕꯅꯤ ꯅꯈꯣꯏ ꯅꯁꯥꯅ꯫ ꯑꯗꯨꯒ ꯅꯈꯣꯏꯅ ꯍꯧꯖꯤꯛ ꯑꯃꯨꯛꯀ ꯀꯔꯤꯒꯤꯅꯣ? ꯃꯤꯕꯨ لا تسفكون دماءكم, ꯅꯈꯣꯏ ꯃꯁꯦꯟ ꯇꯧꯔꯣꯏꯗ꯭ꯔꯥ, ꯏꯃꯨ ꯅꯥꯏꯃꯨ ꯇꯥꯅꯔꯣꯏꯗ꯭ꯔꯥ, ꯐꯤꯠꯅꯥ ꯐꯁꯥꯗ ꯁꯟꯗꯣꯛꯑꯣꯏꯗ꯭ꯔꯥ, ꯈꯨꯟ ꯔꯦꯖꯤ ꯇꯧꯔꯣꯏꯗ꯭ꯔꯥꯅ ꯑꯩꯅ ꯍꯪꯕꯗ, ꯇꯧꯔꯣꯏꯅ ثم أقررتم, ꯅꯈꯣꯏꯅ ꯏꯀ꯭ꯔꯥꯔ ꯇꯧꯈ꯭ꯔꯒ ꯍꯧꯖꯤꯛ ꯅꯈꯣꯏ ꯃꯁꯦꯟ ꯀꯔꯤꯒꯤꯅꯣ ꯀꯇꯜ ꯇꯧꯅꯔꯤꯁꯤ? ꯐꯤꯠꯅꯥ ꯐꯁꯥꯗ ꯁꯟꯗꯣꯛꯏꯁꯤ, ꯍꯥꯠꯅꯔꯤꯁꯤ, ꯇꯨꯞꯅꯔꯤꯁꯤ꯫ ولا تخرجون أنفسكم من دياركم, ꯅꯈꯣꯏ ꯇꯥꯟꯊꯣꯛꯀꯅꯨ ꯅꯈꯣꯏ ꯃꯁꯦꯟ ꯑꯃꯅ ꯑꯃꯕꯨ ꯃꯈꯣꯏ ꯃꯈꯣꯏꯒꯤ ꯌꯨꯝꯗꯒꯤꯅ ꯑꯩꯅ ꯍꯥꯏꯕꯅꯤ, ꯅꯈꯣꯏꯅ ꯌꯥꯈ꯭ꯔꯕꯅꯤ꯫ ꯑꯗꯨ ꯍꯧꯖꯤꯛ ꯀꯔꯤꯒꯤ ꯇꯥꯟꯊꯣꯛꯄꯤꯔꯤ ꯅꯈꯣꯏ? ꯑꯌꯥꯁꯤꯅ ꯀꯃꯥꯏꯅ ꯇꯧꯏ? ꯃꯗꯤꯅꯥ ꯁꯔꯤꯐꯇ ꯑꯆꯧꯕ ꯀꯕꯤꯂꯥ ꯂꯩ, ꯑꯆꯧꯕ ꯀꯧꯝ ꯂꯩ, ꯕꯅꯤ ꯅꯖꯤꯔ ꯍꯥꯏꯕ ꯑꯃ, ꯕꯅꯨ ꯅꯖꯤꯔ ꯍꯥꯏꯕ ꯑꯃ, ꯕꯅꯨ ꯀꯨꯔꯩꯖ ꯍꯥꯏꯕ ꯑꯃ, ꯕꯅꯨ ꯀꯨꯔꯩꯖ ꯍꯥꯏꯕ ꯑꯃ꯫ ꯕꯅꯨ ꯅꯖꯤꯔꯒꯤꯗꯅꯕꯨ ꯑꯧꯁꯅ ꯇꯣꯡꯉꯤ, ꯕꯅꯨ ꯀꯨꯔꯩꯖꯥꯒꯤꯗꯅꯕꯨ ꯈꯖꯔꯖ ꯍꯥꯏꯔꯤꯕ ꯀꯧꯝꯁꯤꯅ ꯇꯣꯡꯉꯤ, ꯀꯧꯝ ꯃꯆꯥꯁꯤ꯫ ꯃꯥꯏ ꯃꯥꯏ ꯐꯦꯚꯔꯗ ꯇꯣꯡꯈꯠꯅꯔꯤꯃꯦꯕ ꯁꯞꯄꯣꯔꯠꯁꯦ꯫ ꯑꯗꯣ ꯕꯅꯨ ꯅꯖꯤꯔꯒꯤ ꯀꯥꯡꯕꯨꯗꯅ ꯈꯖꯔꯖ ꯇꯣꯡꯁꯤꯜꯂꯦ, ꯕꯅꯨ ꯀꯨꯔꯩꯖꯥꯗꯅ ꯑꯧꯁ ꯇꯣꯡꯁꯤꯜꯂꯦ꯫ ꯑꯧꯁꯄꯨ ꯑꯣꯏꯁꯅꯨ, ꯈꯖꯔꯖꯄꯨ ꯑꯣꯏꯁꯅꯨ, ꯑꯁꯤꯒꯤ ꯑꯣꯟ ꯇꯩꯅꯕꯗ ꯑꯣꯏꯔꯁꯨ ꯌꯥꯏꯀꯣ, ꯑꯃꯕꯨ ꯑꯩꯅ ꯍꯥꯏꯕꯗꯨ ꯑꯣꯟꯅꯔꯝꯃꯒꯁꯨꯕ꯫ ꯑꯗꯣ ꯇꯣꯡꯁꯤꯜꯂꯦ꯫ ꯇꯣꯡꯁꯤꯜꯂꯒ ꯀꯝ ꯇꯧꯔꯦ ꯍꯥꯏꯕ ꯃꯇꯝꯗ, ꯕꯅꯨ ꯅꯖꯤꯔꯒ ꯕꯅꯨ ꯀꯨꯔꯩꯖꯥꯒ ꯈꯥꯟꯗꯥꯟ ꯑꯆꯧꯕ ꯑꯅꯤꯁꯤ ꯈꯠꯅꯔꯛꯄ ꯃꯇꯝꯗ, ꯑꯆꯧꯕ ꯈꯥꯟꯗꯥꯟ ꯑꯅꯤꯁꯤ ꯈꯠꯅꯔꯛꯄ ꯃꯇꯝꯗ, ꯑꯄꯤꯛꯄ ꯁꯥꯒꯩꯒꯤ, ꯑꯄꯤꯛꯄ ꯀꯧꯝꯒꯤ ꯕꯅꯨ ꯑꯧꯁ ꯍꯥꯏꯔꯤꯕ ꯀꯥꯡꯕꯨꯁꯦ, ꯁꯤꯅ ꯉꯁꯥꯏꯒꯤ ꯅꯖꯤꯔꯒꯤ ꯐꯦꯚꯔꯗ, ꯕꯅꯨ ꯅꯖꯤꯔꯒꯤ ꯐꯦꯚꯔꯗ ꯂꯩꯕꯅꯤꯅꯅꯦ, ꯃꯈꯣꯏꯅ ꯉꯁꯥꯏꯒꯤ ꯕꯅꯨ ꯅꯖꯤꯔꯗ ꯇꯣꯡꯁꯤꯜꯂꯒ ꯃꯈꯣꯏꯁꯨ ꯃꯇꯦꯡ ꯄꯥꯡꯁꯤꯜꯂꯦꯕ꯫ ꯕꯅꯨ ꯅꯖꯤꯔꯒꯤ ꯃꯤ ꯑꯃ ꯑꯃꯨꯛꯀ ꯕꯅꯨ ꯀꯨꯔꯩꯖꯥꯅ ꯑꯃꯨꯛꯀ ꯐꯥꯖꯤꯟꯈ꯭ꯔꯦꯅꯦ꯫ ꯕꯅꯨ ꯀꯨꯔꯩꯖꯥꯅ ꯐꯥꯖꯤꯟꯈ꯭ꯔꯒꯗꯤ, ꯕꯅꯨ ꯅꯖꯤꯔꯒꯤ ꯃꯤ ꯐꯥꯔꯒꯗꯤ ꯑꯧꯁꯅꯅꯦ ꯃꯇꯦꯡ, ꯄꯩꯁꯥ ꯑꯣꯏꯅ ꯄꯤꯌꯦꯕ꯫ ꯕꯅꯨ ꯅꯖꯤꯔꯒꯤ ꯃꯤ ꯐꯥꯔꯗꯤ ꯕꯅꯨ ꯅꯖꯤꯔꯅ ꯂꯧꯊꯣꯛꯀꯗꯕꯅꯦꯕ꯫ ꯂꯧꯊꯣꯛꯇꯗꯅ ꯇꯨꯡꯗ ꯂꯩꯔꯤꯕ ꯑꯥꯎꯁ ꯀꯥꯡꯕꯨꯗꯨꯅꯅꯦ, ꯃꯇꯦꯡ ꯄꯥꯡꯁꯤꯜꯂꯒ ꯄꯩꯁꯥ ꯄꯤꯔꯒ ꯁꯣꯝꯗꯒꯤ ꯀꯨꯔꯦꯖꯥꯗꯒꯤ ꯂꯧꯊꯣꯔꯛꯑꯦꯕ꯫ ꯀꯨꯔꯦꯖꯥꯅ ꯐꯥꯈꯤꯁꯤ꯫ ꯀꯨꯔꯦꯖꯥꯒꯤ ꯃꯤ ꯐꯥꯈ꯭ꯔꯦꯗꯅ ꯕꯅꯨ ꯅꯖꯤꯔꯅ꯫ ꯑꯗꯨ ꯑꯣꯏꯔꯒꯅ ꯀꯨꯔꯦꯖꯥꯗ ꯇꯣꯡꯉꯤꯕ ꯈꯖꯔꯖ ꯀꯥꯡꯕꯨꯁꯦ, ꯁꯤꯁꯤꯅ ꯑꯃꯨꯛꯀ ꯀꯨꯔꯦꯖꯥꯒꯤ ꯃꯍꯨꯠ ꯁꯤꯜꯂꯒ ꯃꯈꯣꯏꯅ ꯑꯣꯏꯅ ꯄꯩꯁꯥ ꯄꯤꯔꯒ ꯃꯇꯦꯡ ꯄꯥꯡꯅꯩꯌꯦꯕ ꯑꯃꯅ ꯑꯃꯒꯤ꯫ ꯁꯤꯅꯦ ꯍꯥꯏꯔꯤꯁꯤ꯫ ꯑꯗꯨ ꯁꯤ ꯇꯧꯒꯅꯨ, ꯈꯨꯟ ꯔꯦꯖꯤ ꯇꯧꯒꯅꯨ, ꯈꯠꯅꯒꯅꯨ ꯍꯥꯏꯕꯁꯤꯁꯨ ꯏꯟꯗ꯭ꯔꯕ ꯃꯈꯣꯏꯅ꯫ ꯃꯤꯒꯤ ꯃꯁꯥꯒꯤ ꯃꯌꯨꯝꯗꯒꯤ ꯇꯥꯟꯊꯣꯛꯀꯅꯨ ꯍꯥꯏꯕꯁꯤꯁꯨ ꯃꯈꯣꯏꯅ ꯌꯥꯗ꯭ꯔꯕ, ꯇꯥꯟꯊꯣꯛꯑꯕ꯫ ꯑꯗꯨꯒ ꯃꯈꯣꯏꯅ ꯍꯧꯖꯤꯛ ꯀꯔꯤ ꯍꯥꯏꯔꯦ? ꯁꯨꯝꯃ ꯑꯗꯨꯒꯤ ꯃꯇꯨꯡꯗ ꯑꯟꯇꯨꯝ ꯅꯈꯣꯏ ꯈꯨꯗꯤꯡꯃꯛ ꯍꯥꯎꯂꯥꯏ ꯃꯁꯤꯒꯤ ꯊꯕꯛ ꯑꯁꯤ ꯅꯈꯣꯏ ꯈꯨꯗꯤꯡꯃꯛꯅꯅꯦ ꯇꯛꯇꯨꯂꯨꯅ ꯈꯠꯅꯔꯦ, ꯀꯇꯜ ꯇꯧꯅꯔꯦ, ꯍꯥꯏꯗꯤ ꯈꯨꯟ ꯇꯧꯔꯦ, ꯍꯥꯠꯂꯦ, ꯑꯟꯐꯨꯁꯀꯨꯝ ꯅꯈꯣꯏ ꯃꯁꯦꯟ, ꯅꯈꯣꯏ ꯃꯁꯦꯟ ꯍꯥꯠꯅꯔꯦꯕ꯫ ꯂꯣꯏꯅꯃꯛ ꯑꯅꯤ ꯃꯔꯤꯃꯛꯁꯦ ꯌꯍꯨꯗꯤ ꯉꯥꯛꯇꯅꯦꯕ꯫ ꯃꯔꯤꯃꯛꯁꯤ ꯂꯣꯏꯅ ꯌꯍꯨꯗꯤ ꯉꯥꯛꯇꯅꯦꯕ꯫ ꯑꯗꯨꯅꯤ ꯑꯜꯂꯥꯍꯅ ꯅꯈꯣꯏ ꯃꯁꯦꯟ ꯍꯥꯏꯔꯤꯁꯤ꯫ ꯅꯈꯣꯏ ꯃꯁꯦꯟ ꯍꯥꯠꯅꯔꯦ꯫ ꯑꯗꯨꯒꯤ ꯃꯇꯨꯡꯗ ꯅꯈꯣꯏ ꯃꯁꯦꯟ ꯄꯨꯂꯞ, ꯅꯈꯣꯏ ꯃꯁꯦꯟ ꯑꯃꯒ ꯑꯃꯒ ꯍꯥꯠꯅꯔꯦ꯫ ꯋꯥꯇꯨꯈ꯭ꯔꯤꯖꯨꯅ ꯅꯈꯣꯏꯅ ꯇꯥꯟꯊꯣꯛꯄꯤꯔꯦ, ꯐꯔꯤꯀꯟ ꯒ꯭ꯔꯨꯞ ꯑꯃꯕꯨ, ꯃꯤꯟꯀꯨꯝ ꯅꯈꯣꯏꯒꯤ ꯃꯅꯨꯡꯗꯒꯤ, ꯃꯤꯟ ꯗꯤꯌꯥꯔꯤꯍꯤꯝ ꯃꯁꯥ ꯃꯁꯥꯒꯤ ꯃꯌꯨꯝꯗꯒꯤ꯫ ꯑꯩꯈꯣꯏꯗꯒꯤ ꯈꯨꯟꯗꯩ ꯇꯥꯟꯊꯣꯛꯄ ꯍꯥꯏꯅ ꯇꯥꯟꯊꯣꯛꯄꯤꯔꯦꯕ ꯅꯈꯣꯏꯅ꯫ ꯇꯖꯥꯍꯔꯨꯅ ꯑꯂꯩꯍꯤꯝ, ꯅꯈꯣꯏꯅ ꯑꯣꯠꯄꯤꯔꯦ, ꯅꯩꯕꯤꯔꯦ꯫ ꯇꯖꯥꯍꯔꯨꯅ, ꯅꯈꯣꯏꯅ ꯃꯊꯛ ꯊꯣꯡꯅ ꯆꯪꯁꯤꯜꯂꯒ ꯇꯨꯍꯠꯄꯤꯔꯦ, ꯑꯂꯩꯍꯤꯝ, ꯃꯈꯣꯏꯒꯤ ꯃꯊꯛꯇ, ꯕꯤꯜ ꯏꯁꯃꯤ, ꯒꯨꯅꯥꯍ ꯇꯧꯔꯒ, ꯋꯜ ꯎꯗ꯭ꯋꯥꯟ, ꯖꯨꯂꯨꯝ ꯇꯧꯔꯒ꯫ ꯍꯥꯏꯗꯤ ꯑꯜꯂꯥꯍꯅ ꯍꯔꯥꯝꯅꯤ, ꯒꯨꯅꯥꯍꯅꯤ ꯍꯥꯏꯕ ꯒꯨꯅꯥꯍꯗꯨꯒꯤ ꯊꯕꯛꯇꯨ ꯇꯧꯔꯒ, ꯑꯗꯨꯒ ꯖꯨꯂꯨꯝ, ꯍꯤꯡꯁꯥ ꯑꯣꯏꯕ ꯊꯕꯛ ꯀꯌꯥ ꯀꯌꯥ ꯇꯧꯔꯒ, ꯒꯨꯅꯥꯍ ꯑꯃꯁꯨꯡ ꯖꯨꯂꯨꯝ ꯇꯧꯔꯒ ꯅꯈꯣꯏꯅ ꯆꯔꯍꯥꯏ ꯇꯧꯕꯤꯔꯦ, ꯅꯝꯊꯕꯤꯔꯦ, ꯅꯩꯍꯠꯄꯤꯔꯦ ꯃꯈꯣꯏꯁꯤꯡ ꯑꯗꯨꯕꯨ꯫ ꯁꯤꯅꯤ ꯍꯥꯏꯔꯤꯁꯤ꯫ ꯍꯥꯏꯗꯤ ꯑꯁꯣꯟꯕ ꯕꯅꯨ ꯅꯖꯤꯔꯕꯨ ꯅꯩꯕꯤꯔꯦ, ꯑꯥꯎꯁ ꯀꯥꯡꯕꯨꯕꯨ ꯅꯩꯕꯤꯔꯦ ꯁꯤꯅꯤ꯫ ꯀꯨꯔꯩꯖꯥꯅ ꯈꯔ ꯀꯟꯕꯅꯤꯅ ꯀꯨꯔꯩꯖꯥ ꯀꯥꯡꯕꯨꯗꯨꯅ ꯅꯩꯍꯠꯄꯤꯔꯦ, ꯇꯨꯍꯠꯄꯤꯔꯦꯕ꯫ ꯑꯗꯨꯒ ꯀꯔꯤꯒꯨꯝꯕ ꯋꯥꯏ, ꯀꯔꯤꯒꯨꯝꯕ ꯌꯥꯇꯨ ꯄꯨꯔꯒ ꯂꯥꯛꯑꯕ ꯀꯨꯝ ꯅꯈꯣꯏꯅ ꯎꯁꯥꯔꯥ, ꯑꯇꯣꯞꯄ ꯀꯩꯗꯤ ꯑꯃꯕꯨ, ꯋꯥꯏ ꯌꯥꯇꯨꯀꯨꯝ, ꯀꯔꯤꯒꯨꯝꯕ ꯐꯥꯔꯒ ꯄꯨꯔꯒ ꯂꯥꯛꯑꯦ ꯃꯈꯣꯏꯅ ꯅꯈꯣꯏꯒꯤ ꯎꯁꯥꯔꯥ ꯑꯃ, ꯍꯥꯏꯗꯤ ꯅꯈꯣꯏꯒꯤ ꯀꯥꯏꯗꯤ ꯑꯃ, ꯇꯨꯐꯥꯗꯨꯍꯨꯝ, ꯅꯈꯣꯏꯅ ꯃꯗꯨ ꯃꯃꯜ ꯄꯤꯌꯦꯕ ꯃꯈꯣꯏꯉꯣꯟꯗ, ꯃꯃꯜ ꯄꯤ꯫ ꯍꯂꯥꯡꯀꯤ ꯋꯥꯍꯨꯋꯥ, ꯃꯗꯨꯒꯤ ꯋꯥꯐꯝꯗꯨ, ꯃꯨꯍꯔꯔꯃꯨꯟ, ꯍꯔꯥꯝꯅꯤ, ꯑꯂꯩꯀꯨꯝ, ꯅꯈꯣꯏꯒꯤ ꯅꯊꯛꯇ, ꯏꯈ꯭ꯔꯥꯖꯨꯍꯨꯝ, ꯃꯈꯣꯏꯕꯨ ꯇꯥꯟꯊꯣꯛꯄꯗꯨ꯫ ꯃꯈꯣꯏꯕꯨ ꯇꯥꯟꯊꯣꯛꯄꯁꯤ ꯍꯔꯥꯝꯅꯦꯕ꯫ ꯑꯜꯂꯥꯍꯅ ꯀꯔꯤ ꯍꯥꯏꯔꯤ? ꯅꯈꯣꯏ ꯇꯥꯟꯊꯣꯛꯀꯅꯨ ꯍꯥꯏꯕꯅꯦꯕ꯫ ꯅꯈꯣꯏ ꯇꯥꯟꯊꯣꯛꯀꯅꯨ ꯃꯈꯣꯏꯕꯨ ꯑꯅ ꯀꯔꯥꯔ ꯂꯧꯈꯤꯕꯅꯦꯕ ꯑꯜꯂꯥꯍꯅ꯫ ꯑꯗꯨ ꯃꯈꯣꯏꯅ ꯇꯥꯟꯊꯣꯛꯄꯤꯌꯦꯕ꯫ ꯇꯥꯟꯊꯣꯛꯏꯁꯤ ꯍꯔꯥꯝꯅꯦꯕ꯫ ꯇꯥꯟꯊꯣꯛꯏꯁꯤ ꯍꯔꯥꯝꯅꯤ ꯁꯤꯅꯦ ꯍꯥꯏꯔꯤꯁꯤ꯫ "أفتؤمنون ببعض الكتاب"꯫ ꯑꯗꯣ ꯍꯔꯥꯝ ꯑꯣꯏꯕ ꯊꯕꯛꯁꯤꯗꯤ ꯃꯈꯣꯏ ꯑꯗꯨꯝ ꯇꯧꯏ, ꯅꯠꯇ꯭ꯔꯥ? ꯍꯔꯥꯝ ꯑꯣꯏꯕ ꯊꯕꯛꯁꯤ ꯈꯔ ꯑꯃꯅ ꯇꯧꯏ, ꯈꯔ ꯑꯃꯅ ꯇꯧꯗꯦꯕ꯫ ꯑꯗꯨ ꯀꯔꯤꯒꯤꯅꯣ ꯅꯈꯣꯏꯅ ꯑꯁꯨꯃꯥꯏꯅ ꯃꯤ ꯐꯥꯔꯒꯅ ꯍꯦꯛꯇ ꯅꯈꯣꯏꯒꯤ ꯃꯤ, ꯃꯤꯒꯤ ꯃꯤ, ꯕꯅꯨ ꯀꯨꯔꯩꯖꯥꯒꯤ ꯃꯤ ꯐꯥꯈ꯭ꯔꯒꯅ, ꯕꯅꯨ ꯅꯖꯤꯔꯒꯤ ꯃꯤ ꯐꯥꯈ꯭ꯔꯒꯅ ꯅꯈꯣꯏ ꯑꯥꯎꯁ ꯅꯈꯣꯏꯅ ꯍꯦꯛꯇ ꯂꯧꯊꯣꯛꯄꯤꯔꯤꯁꯤ ꯀꯔꯤꯒꯤꯅꯣ? ꯃꯤ ꯂꯧꯊꯣꯛꯇꯅꯤꯗ ꯅꯈꯣꯏꯅ ꯂꯧꯊꯣꯛꯄꯤꯔꯤꯁꯤ ꯀꯔꯤꯒꯤꯅꯣ? ꯑꯁ, ꯑꯩꯈꯣꯏ ꯃꯁꯦꯟ ꯑꯝꯇ ꯑꯣꯏꯔꯨꯕꯅꯤꯅ ꯌꯥꯗꯗꯅ ꯇꯧꯕꯅꯤ, ꯑꯗꯨꯒꯤ ꯂꯧꯊꯣꯛꯏ, ꯃꯇꯦꯡ ꯄꯥꯡꯉꯤ ꯃꯤ꯫ ꯀꯩꯗꯤ ꯂꯧꯊꯣꯛꯄꯁꯤꯗꯤ ꯑꯜꯂꯥꯍꯅꯁꯨ ꯂꯧꯊꯣꯛꯎ ꯍꯥꯏꯔꯤꯗꯅ꯫ ꯃꯔꯥꯜ ꯂꯩꯔꯕ ꯃꯖꯂꯨꯝ ꯑꯃ ꯂꯩꯈꯤꯕ ꯇꯥꯔꯒꯗꯤ, ꯐꯥꯈꯤꯕ ꯇꯥꯔꯒꯗꯤ ꯅꯪ ꯃꯇꯦꯡ ꯄꯥꯡꯕꯤꯌꯨ, ꯂꯧꯊꯣꯛꯄꯤꯌꯨ ꯍꯥꯏꯔꯤꯗꯅ꯫ ꯑꯗꯨꯒꯤ ꯂꯧꯊꯣꯛꯄꯤꯔꯤꯃꯤꯗ ꯁꯤ ꯑꯜꯂꯥꯍ ꯌꯥꯊꯪꯅꯤ ꯀꯥ ꯍꯦꯛ ꯍꯥꯏꯕ꯫ ꯑꯗꯩ ꯑꯜꯂꯥꯍꯅ ꯁꯣꯝꯗ ꯍꯥꯠꯅꯅꯨ, ꯀꯠꯅꯅꯨ, ꯌꯨꯝꯗꯩ ꯇꯥꯟꯊꯣꯛꯄꯤꯅꯨ, ꯃꯤꯒꯤ ꯋꯇꯟ ꯄꯣꯛꯐꯝ ꯃꯌꯨꯝ ꯃꯀꯩ ꯇꯥꯟꯊꯣꯛꯄꯤꯅꯨꯅ ꯍꯥꯏꯕ ꯋꯥꯐꯝꯁꯤ, ꯁꯤꯒꯤꯁꯤꯅ ꯃꯈꯣꯏꯅ ꯇꯥꯟꯊꯣꯛꯏꯗꯨ ꯀꯔꯤꯒꯤ ꯇꯥꯟꯊꯣꯛꯏꯃꯣ ꯍꯥꯏꯔꯒꯅꯅꯦ, ꯃꯥꯅ ꯁꯤ ꯃꯐꯝꯁꯤꯗ ꯂꯩꯕ ꯀꯥꯟꯗ ꯐꯤꯠꯅꯥ ꯐꯁꯥꯗ ꯁꯟꯗꯣꯛꯏꯅꯦ, ꯊꯤꯅ ꯍꯜꯂꯤꯅꯦ, ꯑꯩꯈꯣꯏ ꯃꯁꯦꯟ ꯃꯆꯦꯠ ꯇꯥꯍꯜꯂꯤꯅꯦ, ꯑꯗꯨ ꯇꯧꯕꯩꯅꯤꯅꯦ, ꯑꯗꯥ ꯇꯧꯕꯩꯅꯤꯅꯦ ꯍꯥꯏꯅ ꯍꯦꯛꯇ ꯇꯧꯔꯒꯅꯦ, ꯑꯩꯈꯣꯏꯒꯤ ꯏꯄꯥ ꯏꯆꯥꯗ ꯑꯗꯨꯃꯥꯏꯅ ꯇꯧ ꯌꯦꯡꯁꯤꯜꯂꯤꯅꯦ ꯃꯥꯅ, ꯑꯗꯨꯒꯤ ꯇꯥꯟꯊꯣꯛꯏꯃꯤꯅꯦꯅ ꯍꯦꯛꯇ ꯑꯗꯨꯔꯅꯅꯦ ꯑꯜꯂꯥꯍꯒꯤ ꯍꯨꯀꯨꯝꯁꯤ ꯀꯥꯎꯈ꯭ꯔꯦ꯫ ꯃꯥꯏ ꯑꯄꯥꯝꯕꯗꯨꯗ ꯑꯗꯨꯝ ꯍꯥꯏꯒꯗꯕ꯫ ꯑꯗꯨꯗꯤ ꯈꯔ ꯑꯃꯅ ꯃꯥꯅ ꯌꯥꯅꯤꯡꯕ ꯈꯔꯕꯨꯅ ꯑꯃꯜ ꯇꯧꯏ, ꯌꯥꯅꯤꯡꯗꯕ ꯈꯔꯕꯨꯅ ꯑꯃꯜ ꯇꯧꯗꯦꯕ꯫ ꯑꯗꯨꯅ ꯑꯜꯂꯥꯍꯅ ꯀꯔꯤ ꯍꯥꯏꯔꯦ? "أفتؤمنون ببعض الكتاب"꯫ ꯅꯈꯣꯏ ꯏꯃꯥꯟ ꯄꯨꯔꯛꯄ꯭ꯔꯅꯦ? "ببعض الكتاب", ꯂꯥꯏꯔꯤꯛ ꯈꯔꯒꯤ ꯋꯥꯐꯝꯕꯨꯅ꯫ "وتكفرون", ꯅꯈꯣꯏ ꯏꯟꯀꯥꯔ ꯇꯧꯕ꯭ꯔꯥ? "ببعض", ꯂꯥꯏꯔꯤꯛ ꯈꯔꯕꯨꯅ꯫ ꯍꯥꯏꯗꯤ ꯀꯨꯔꯥꯟꯒꯤ ꯑꯍꯀꯥꯝ ꯈꯔꯕꯨ, ꯍꯗꯤꯁꯀꯤ ꯑꯍꯀꯥꯝ ꯈꯔꯕꯨꯅ ꯍꯦꯛꯇ ꯌꯥꯕ, ꯈꯔꯕꯨꯅ ꯍꯦꯛꯇ ꯌꯥꯗꯕ꯫ ꯌꯥꯕ ꯇꯥꯔꯗꯤ ꯂꯥꯏꯔꯤꯛꯀꯤ ꯋꯥꯐꯝ ꯂꯣꯏꯅꯃꯛ ꯌꯥꯎꯕ꯫ ꯂꯥꯏꯔꯤꯛꯀꯤ ꯋꯥꯐꯝ ꯈꯔꯕꯨꯅ ꯌꯥꯕ, ꯑꯜꯂꯥꯍ ꯑꯃꯁꯨꯡ ꯔꯁꯨꯜꯒꯤ ꯋꯥꯐꯝꯁꯤ ꯈꯔꯕꯨꯅ ꯌꯥꯕ, ꯈꯔꯕꯨꯅ ꯌꯥꯗ꯭ꯔꯒꯗꯤ, ꯑꯗꯨ ꯑꯣꯏꯇꯥꯔꯒꯗꯤ, "فما جزاء", ꯅꯈꯣꯏ ꯕꯗꯂꯥ ꯐꯪꯉꯣꯏ ꯈꯪꯕ꯭ꯔꯥ? ꯗꯟꯗꯤ ꯐꯪꯉꯣꯏ ꯈꯪꯕ꯭ꯔꯥ? ꯈꯟꯕ꯭ꯔꯥ? "من يفعل", ꯀꯅꯥꯒꯨꯝꯕꯅ ꯇꯧꯔꯕ, "ذلك", ꯑꯁꯤꯒꯨꯝꯕ ꯊꯕꯛ ꯑꯁꯤ, "منكم", ꯅꯈꯣꯏꯒꯤ ꯃꯅꯨꯡꯗꯒꯤ, ꯑꯗꯨ ꯑꯣꯏꯇꯥꯔꯒꯗꯤ ꯅꯈꯣꯏ ꯗꯟꯗꯤ ꯐꯪꯉꯣꯏ ꯈꯟꯕ꯭ꯔꯥꯕ? ꯁꯤꯅ ꯑꯜꯂꯥꯍꯅ ꯍꯥꯏꯁꯤ꯫ "فما جزاء", ꯗꯟꯗꯤ ꯐꯪꯉꯣꯏ ꯈꯟꯕ꯭ꯔꯥ? "من يفعل", ꯀꯅꯥꯒꯨꯝꯕꯅ ꯇꯧꯔꯕ, "ذلك", ꯅꯈꯣꯏ, ꯃꯁꯤꯒꯤ ꯊꯕꯛ ꯑꯁꯤ, "منكم", ꯅꯈꯣꯏꯒꯤ ꯃꯅꯨꯡꯗꯒꯤ, ꯑꯗꯨ ꯑꯣꯏꯇꯥꯔꯒꯗꯤ ꯃꯃꯥꯡꯗ ꯍꯥꯏꯈ꯭ꯔꯦꯗꯅ, ꯐꯪꯉꯣꯏ ꯈꯟꯕ꯭ꯔꯥ? ꯗꯟꯗꯤ ꯐꯪꯉꯣꯏ ꯈꯟꯕ꯭ꯔꯥ? "إلا خزي", ꯑꯆꯣꯞꯄ, "في الحياة الدنيا", ꯗꯨꯅꯤꯌꯥꯒꯤ ꯄꯨꯟꯁꯤꯗꯁꯨ ꯑꯆꯣꯞꯄ ꯑꯖꯥꯕ ꯐꯪꯒꯅꯤꯌꯦ꯫ ꯑꯆꯣꯞꯄ ꯕꯗꯂꯥ ꯐꯪꯒꯅꯦꯕ, ꯑꯆꯣꯞꯄ ꯑꯣꯏꯅꯤ꯫ ꯑꯆꯣꯞꯄ ꯍꯥꯏꯁꯤ ꯖꯤꯜꯂꯠ, ꯔꯨꯁ꯭ꯋꯥꯏ, ꯑꯆꯣꯞꯄ ꯂꯩꯈꯥ ꯇꯥꯕꯁꯤ ꯑꯖꯥꯕ ꯃꯈꯜ ꯑꯃꯅꯤ ꯗꯨꯅꯤꯌꯥꯒꯤ, ꯅꯠꯇ꯭ꯔꯥ? ꯋꯥ ꯌꯧꯃꯜ ꯀꯤꯌꯥꯃꯇꯤ, ꯀꯌꯥꯃꯠꯀꯤ ꯅꯨꯃꯤꯠꯇꯅꯕꯨ ꯌꯨꯔꯗꯨꯅ, ꯌꯨꯔꯗꯨꯅ ꯊꯥꯖꯤꯜꯂꯛꯀꯅꯤ, ꯅꯝꯊꯥ ꯅꯝꯊꯥ ꯄꯣꯟꯆꯥꯏ ꯃꯈꯣꯏ ꯌꯧꯍꯜꯂꯛꯀꯅꯦꯕ, ꯏꯂꯥ ꯑꯁꯗꯤꯜ ꯑꯖꯥꯕ, ꯑꯀꯟꯕ ꯑꯖꯥꯕꯀꯤ ꯃꯥꯏꯀꯩꯗ ꯃꯈꯣꯏꯕꯨ ꯌꯧꯍꯟꯒꯅꯤ, ꯊꯨꯡꯍꯟꯒꯅꯦꯕ꯫ ꯑꯀꯟꯕ ꯑꯖꯥꯕꯀꯤ ꯃꯥꯏꯀꯩꯗ ꯃꯈꯣꯏꯕꯨ ꯊꯥꯊꯒꯅꯤ, ꯑꯜꯂꯥꯍꯅ ꯌꯧꯍꯟꯒꯅꯤ ꯁꯤꯅꯤ ꯑꯜꯂꯥꯍꯅ ꯍꯥꯏꯔꯤꯁꯤ꯫ ꯋꯥꯃꯜꯂꯥꯍꯨ, ꯑꯜꯂꯥꯍꯗꯤ ꯕꯤꯒꯥꯐꯤꯂꯤꯟ, ꯀꯥꯎꯊꯣꯛꯇꯦ, ꯑꯝꯃꯥ ꯇꯥꯃꯂꯨꯟ, ꯃꯈꯣꯏꯅ ꯇꯧꯔꯤꯕ ꯊꯕꯛꯁꯤꯡ ꯑꯗꯨ꯫ ꯃꯈꯣꯏꯅ ꯇꯧꯔꯤꯕ ꯊꯕꯛꯁꯤꯡ ꯑꯗꯨꯗꯒꯤ ꯑꯜꯂꯥꯍ ꯒꯥꯐꯤꯜ ꯑꯣꯏꯗꯤꯌꯦ, ꯕꯦꯈꯕꯔ ꯅꯠꯇꯤꯌꯦ ꯁꯤꯅꯤ ꯑꯜꯂꯥꯍꯅ ꯍꯥꯏꯔꯤꯁꯤ꯫ ꯁꯤ ꯈꯪꯕ꯭ꯔꯥ ꯁꯦ? ꯑꯐꯇꯨꯃꯤꯅꯨꯅ ꯕꯤꯕꯥꯗꯤꯜ ꯀꯤꯇꯥꯕ ꯋꯥ ꯇꯛꯐꯨꯔꯨꯅ ꯕꯤꯕꯥꯗ꯫ ꯍꯗꯤꯁ ꯈꯔꯒꯤ ꯄꯥꯎꯈꯨꯝ, ꯍꯗꯤꯁ ꯈꯔꯒꯤ ꯌꯥꯊꯪꯕꯨꯅ ꯌꯥꯕ, ꯍꯗꯤꯁ ꯈꯔꯒꯤ ꯌꯥꯊꯪꯕꯨꯅ ꯌꯥꯗꯕ꯫ ꯀꯨꯔꯥꯟ ꯈꯔꯒꯤ ꯌꯥꯊꯪꯕꯨꯅ ꯌꯥꯕ, ꯀꯨꯔꯥꯟꯒꯤ ꯑꯥꯌꯥꯠ ꯈꯔꯒꯤ ꯌꯥꯊꯪꯕꯨꯅ ꯌꯥꯕ, ꯀꯨꯔꯥꯟꯒꯤ ꯑꯥꯌꯥꯠ ꯈꯔꯒꯤ ꯌꯥꯊꯪꯕꯨꯅ ꯌꯥꯗꯕ꯫ ꯃꯈꯣꯏꯅ ꯐꯤꯠ ꯇꯧꯕꯗ ꯆꯥꯅꯕ ꯑꯥꯌꯥꯠꯁꯤꯡꯗꯨꯕꯨꯅ ꯍꯦꯛꯇ ꯂꯧꯕ, ꯃꯈꯣꯏꯅ ꯐꯤꯠ ꯇꯧꯕꯗ ꯆꯥꯔꯣꯏꯗꯕꯁꯤꯡ ꯑꯥꯌꯥꯠꯁꯤꯡꯗꯨꯅ ꯃꯈꯣꯏꯅ ꯐꯠ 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 ꯈꯠꯇꯣꯛꯄ, ꯑꯗꯨꯒꯤ ꯍꯗꯤꯁꯁꯤꯡꯗꯨꯅ ꯃꯋꯥ ꯂꯧꯗꯅ ꯐꯠ ꯐꯠ ꯈꯠꯇꯣꯛꯄꯁꯦ, ꯁꯤꯕꯨꯅꯦꯕ ꯑꯩꯈꯣꯏꯅ ꯌꯍꯨꯗꯤꯅꯦꯅ ꯐꯠꯋꯥ ꯄꯤꯒꯦꯅ ꯍꯥꯏꯔꯤꯁꯤ꯫ ꯀꯨꯔꯥꯟꯗꯒꯤ ꯗꯂꯤꯜ ꯄꯤꯒꯦꯅ ꯑꯩꯈꯣꯏꯅ ꯀꯟꯅ ꯀꯟꯅ ꯍꯥꯏꯔꯤꯗꯨ ꯁꯤ ꯑꯥꯌꯥꯠꯁꯤ ꯂꯩꯕꯩꯅꯤ꯫ ꯑꯐꯇꯨꯃꯤꯅꯨꯅ ꯕꯤꯕꯥꯖꯤꯜ ꯀꯤꯇꯥꯕ ꯋꯥ ꯇꯛꯐꯨꯔꯨꯅ ꯕꯤꯕꯥꯖ ꯍꯥꯏꯔꯤꯁꯤ꯫ ꯑꯗꯨꯅꯅꯦꯕ ꯑꯩꯈꯣꯏꯅ ꯍꯗꯤꯁꯀꯤ ꯋꯥꯐꯝꯁꯤ, ꯍꯗꯤꯁ ꯈꯔꯕꯨꯅ ꯍꯦꯛꯇ ꯌꯥꯗꯕ, ꯍꯗꯤꯁ ꯈꯔꯕꯨꯅ ꯍꯦꯛꯇ ꯌꯥꯕꯁꯦ, ꯃꯁꯤ ꯌꯍꯨꯗꯤ ꯀꯥꯡꯕꯨꯅꯤꯅ, ꯌꯍꯨꯗꯤ ꯀꯥꯡꯕꯨꯒ ꯆꯞ ꯃꯥꯟꯅꯩꯌꯦꯅ꯫ ꯁꯤ ꯌꯍꯨꯗꯤ ꯀꯥꯡꯕꯨꯗ ꯊꯥꯈꯤꯕꯅꯦ ꯁꯤ ꯑꯥꯌꯥꯠꯁꯤ ꯑꯜꯂꯥꯍꯅ꯫ ꯌꯍꯨꯗꯤ ꯀꯥꯡꯕꯨꯁꯤ ꯇꯧꯋꯦꯕ, ꯃꯈꯣꯏꯅ ꯄꯥꯝꯃꯗꯤ ꯍꯦꯛꯇ ꯌꯥꯏꯕ, ꯑꯗꯨꯒꯤ ꯍꯗꯤꯁꯇꯨ ꯂꯧꯅꯦꯕ, ꯑꯗꯨꯒꯤ ꯌꯥꯊꯪꯗꯣ꯫ ꯃꯈꯣꯏꯅ ꯄꯥꯝꯗꯕ ꯌꯥꯎꯔꯗꯤ ꯑꯗꯨꯒꯤ ꯌꯥꯊꯪꯗꯣ ꯃꯣꯏ ꯂꯧꯗꯦꯕ꯫ ꯑꯗꯨꯅ ꯑꯩꯈꯣꯏꯁꯨ ꯈꯪꯕ ꯌꯥꯏ, "ꯑꯐꯇꯨꯃꯤꯅꯨꯅ ꯕꯤꯕꯥꯖꯤꯜ ꯀꯤꯇꯥꯕ ꯋꯥ ꯇꯛꯐꯨꯔꯨꯅ ꯕꯤꯕꯥꯖ" ꯍꯥꯏꯔꯤꯕ ꯑꯥꯌꯥꯠꯁꯤꯗ ꯁꯣꯜꯂꯨ, ꯑꯜꯂꯥꯍꯅ ꯁꯤꯅ ꯍꯥꯏꯔꯤꯅ꯫ ꯍꯗꯤꯁ ꯈꯔꯕꯨ ꯌꯥꯕ, ꯂꯥꯏꯔꯤꯛ ꯈꯔꯕꯨ ꯌꯥꯕ, ꯂꯥꯏꯔꯤꯛ ꯈꯔꯕꯨ ꯌꯥꯗ꯭ꯔꯒꯗꯤ ꯌꯍꯨꯗꯤꯒ ꯆꯞ ꯃꯥꯟꯅꯩ, ꯅꯣꯏꯁꯤ ꯌꯍꯨꯗꯤꯒꯨꯝꯕꯅꯦꯅ ꯍꯦꯛꯇ ꯍꯥꯏꯕ ꯌꯥꯏ, ꯑꯦꯄ꯭ꯂꯥꯏ ꯇꯧꯕ ꯌꯥꯏ ꯅꯣꯏꯁꯨ꯫ ꯑꯁꯨꯝꯕꯁꯤ ꯈꯪꯉ ꯈꯪꯉꯒꯅꯤ ꯃꯤꯅ ꯃꯨꯈꯥꯏꯔꯛꯏꯁꯦ꯫ ꯑꯋꯥꯝ, ꯃꯈꯣꯏꯒꯤ ꯐꯣꯂꯣꯋꯔ ꯃꯌꯥꯝꯅ ꯃꯨꯈꯥꯏꯔꯤꯁꯦ꯫ ꯃꯨꯈꯥꯏꯕ ꯑꯁꯤ ꯕꯥꯇꯤꯜꯅ ꯃꯨꯈꯥꯏꯔꯛꯄꯅꯤ꯫ ꯕꯥꯇꯤꯜꯅ ꯃꯨꯈꯥꯏꯔꯛꯄꯗꯨꯗꯤ ꯑꯩꯈꯣꯏꯁꯨ ꯑꯃꯨꯛꯀ ꯕꯥꯇꯤꯜꯗꯨ ꯃꯨꯊꯠꯅꯤꯡꯉꯥꯏꯒꯤꯗꯃꯛꯇ ꯍꯛꯅ ꯃꯨꯈꯥꯏꯕ ꯗꯔꯀꯥꯔꯅꯦꯕ꯫ ꯑꯗꯨ ꯃꯨꯈꯥꯏꯅꯤꯡꯉꯥꯏꯒꯤꯗꯃꯛꯇ ꯑꯩꯈꯣꯏ ꯁꯤ ꯗꯔꯀꯥꯔ ꯑꯣꯏꯌꯦꯕ ꯈꯪꯕ꯫ ꯃꯔꯝꯗꯤ ꯕꯥꯇꯤꯜ ꯅꯝꯊꯅꯤꯡꯉꯥꯏꯒꯤ ꯅꯦꯠꯇ꯫ "ꯎꯂꯥꯏꯀ ꯜꯂꯖꯤꯅ ꯏꯁꯇꯔꯥꯎꯜ ꯍꯌꯥꯇ ꯗꯨꯟꯌꯥ ꯕꯤꯜ ꯑꯥꯈꯤꯔꯥ"꯫ ꯎꯂꯥꯏꯀ, ꯑꯁꯨꯝꯕ ꯃꯈꯣꯏꯁꯤꯡ ꯑꯁꯤꯅꯤ, ꯑꯁꯨꯒꯨꯝꯂꯕ ꯃꯤꯑꯣꯏꯁꯤꯡ ꯑꯁꯤꯅ ꯂꯩꯌꯦ, ꯏꯁꯇꯔꯥꯎ ꯂꯩꯌꯦ, ꯍꯌꯥꯇ ꯗꯨꯟꯌꯥ, ꯗꯨꯟꯌꯥꯒꯤ ꯄꯨꯟꯁꯤꯕꯨ, ꯕꯤꯜ ꯑꯥꯈꯤꯔꯇꯤ, ꯑꯥꯈꯤꯔꯠꯀꯤ ꯕꯗꯂꯥꯗ, ꯑꯥꯈꯤꯔꯠꯀꯤ ꯕꯗꯂꯥꯗ꯫ فلا يخفف, ꯌꯥꯡꯊꯣꯛꯍꯜꯂꯣꯏꯌꯦ, عنهم, ꯃꯈꯣꯏꯉꯣꯟꯗꯒꯤ, العذاب, ꯑꯖꯥꯕ꯫ ꯃꯈꯣꯏꯉꯣꯟꯗꯒꯤ ꯑꯖꯥꯕ ꯑꯜꯂꯥꯍꯅ ꯀꯩꯗꯧꯅꯨꯡꯗ ꯌꯥꯡꯊꯣꯛꯍꯜꯂꯔꯣꯏꯕ꯫ ꯍꯥꯏꯗꯤ ꯑꯖꯥꯕ ꯃꯔꯥꯜ ꯂꯩꯔꯕ ꯃꯤ ꯑꯃꯕꯨ ꯗꯟꯗꯤ ꯄꯤꯒꯗꯧꯔꯤꯕ ꯐꯔꯤꯁꯇꯥꯁꯤꯡꯗꯣ, ꯑꯗꯨꯅꯁꯨ ꯌꯥꯡꯊꯣꯛꯍꯜꯂꯔꯣꯏꯕ ꯃꯈꯣꯏꯉꯣꯟꯗ ꯄꯤꯒꯗꯕ ꯗꯟꯗꯤꯗꯨꯗꯒꯤ꯫ ꯋꯥꯠꯅ ꯀꯩꯁꯨ ꯄꯤꯔꯔꯣꯏꯕ꯫ ꯑꯗꯨꯗꯒꯤ ꯑꯖꯥꯕ ꯐꯪꯉꯕ, ꯗꯟꯗꯤ ꯐꯪꯉꯤꯕ ꯀꯥꯡꯕꯨꯁꯤꯡꯁꯤꯅꯁꯨ ꯑꯖꯥꯕ ꯄꯤꯔꯤꯕ ꯀꯥꯡꯕꯨꯁꯤꯡꯗꯨꯗ ꯃꯥꯒꯤ ꯑꯖꯥꯕꯁꯤ ꯌꯥꯡꯊꯣꯛꯍꯟꯕꯤꯌꯨ, ꯅꯠꯇ꯭ꯔꯒꯅ ꯑꯩꯒꯤ ꯑꯖꯥꯕꯁꯤ ꯌꯥꯡꯊꯣꯛꯍꯟꯕꯤꯌꯨꯅ ꯍꯥꯏꯔꯒ ꯌꯥꯡꯊꯣꯛꯍꯟꯕꯒꯤ ꯁꯛꯇꯤꯁꯨ ꯀꯔꯤꯝꯇ ꯂꯩꯔꯔꯣꯏꯕ꯫ ꯑꯗꯨꯒ ꯑꯖꯥꯕ ꯄꯤꯔꯤꯕ ꯀꯥꯡꯕꯨꯗꯨꯅꯁꯨ ꯌꯥꯡꯊꯣꯛꯑꯔꯣꯏ, ꯑꯗꯒꯤ ꯐꯪꯉꯤꯕ ꯀꯥꯡꯕꯨꯁꯤꯅꯁꯨ ꯌꯥꯡꯊꯣꯛꯄꯤꯌꯨꯅ ꯌꯥꯡꯊꯣꯛꯍꯟꯕ ꯉꯝꯃꯔꯣꯏ ꯍꯥꯏꯔꯤꯃꯤ꯫ فلا يخفف, ꯌꯥꯡꯊꯣꯛꯍꯜꯂꯔꯣꯏꯌꯦ, عنهم, ꯃꯈꯣꯏꯉꯣꯟꯗꯒꯤ, العذاب, ꯑꯖꯥꯕ, ꯑꯜꯂꯥꯍꯒꯤ ꯑꯖꯥꯕꯁꯤ꯫ ولا هم, ꯑꯃꯁꯨꯡ ꯃꯈꯣꯏꯁꯤꯡ ꯑꯗꯨ, ينصرون, ꯃꯇꯦꯡ ꯐꯪꯉꯔꯣꯏ꯫ ꯃꯈꯣꯏꯉꯣꯟꯗ ꯐꯪꯉꯔꯣꯏꯌꯦ, ينصرون, ꯃꯇꯦꯡ꯫ ꯃꯇꯦꯡ ꯐꯪꯉꯔꯣꯏ ꯑꯁꯤ ꯀꯅꯥꯒꯨꯝꯕ ꯑꯃꯒꯤ ꯃꯇꯦꯡꯗꯒꯤ ꯑꯣꯏꯕ ꯌꯥꯏ, ꯅꯠꯇ꯭ꯔꯥ? ꯐꯔꯤꯁꯇꯥꯒꯤ ꯃꯇꯦꯡꯗꯤ ꯑꯣꯏꯕ ꯌꯥꯏ, ꯅꯕꯤꯒꯤ ꯃꯇꯦꯡꯗꯤ ꯑꯣꯏꯕ ꯌꯥꯏ꯫ ꯐꯪꯉꯔꯣꯏꯕ ꯑꯗꯨ ꯃꯈꯣꯏꯉꯣꯟꯗ꯫ ولقد آتينا موسى الكتاب, ꯊꯥꯡꯒꯩꯃꯛ ꯁꯦꯡꯅ ꯑꯩꯅ ꯄꯤꯈꯤꯕꯅꯤ ꯃꯨꯁꯥ ꯑꯂꯩꯍꯤꯁꯁꯂꯥꯝꯗ ꯀꯤꯇꯥꯕ ꯇꯧꯔꯥꯠ꯫ وقفينا, ꯑꯃꯁꯨꯡ ꯃꯊꯪ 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 ꯄꯦꯗꯔ ꯄꯦ ꯄꯦꯗꯔ ꯄꯦ भेजे हमने उसके बाद कोई रसूल। ꯁꯤꯅꯤ ꯍꯥꯏꯔꯤꯁꯦ꯫ ꯑꯩꯅ ꯃꯨꯁꯥ ꯑꯂꯩꯍꯤꯁꯁꯂꯥꯝꯗ ꯄꯤꯈꯤꯕꯅꯤ ꯇꯧꯔꯥꯠ꯫ وقفينا, ꯑꯩꯅ ꯃꯊꯪ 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 ꯂꯦꯞꯄ ꯂꯩꯇꯅ ꯊꯥꯈꯤꯕꯅꯤ꯫ من بعده, ꯃꯨꯁꯥꯒꯤ ꯃꯇꯨꯡꯗ, بالرسل, ꯀꯅꯥꯒꯨꯝꯕ ꯔꯁꯨꯜ, ꯀꯣꯏ ꯔꯁꯨꯜ ꯑꯩꯅ ꯊꯥꯈꯤꯕ, ꯃꯔꯛꯇ ꯂꯦꯞꯄ ꯂꯩꯇꯅ꯫ وآتينا, ꯑꯗꯨꯒ ꯃꯨꯁꯥꯒꯤ ꯃꯔꯛꯇ ꯑꯩꯅ ꯔꯁꯨꯜ ꯃꯌꯥꯝ ꯑꯃ ꯊꯥꯈꯤ, ꯑꯗꯨꯒꯤ ꯑꯔꯣꯏꯕ ꯃꯃꯩꯗ, وآتينا, ꯑꯩꯅ ꯊꯥꯈꯤꯕꯅꯤ, ꯄꯤꯈꯤꯕꯅꯤ, ꯏꯁꯥ ꯃꯆꯥꯅꯨꯄꯥꯅꯤ ꯃꯔꯤꯌꯝꯒꯤ꯫ ꯃꯔꯤꯌꯝꯒꯤ ꯃꯆꯥꯅꯨꯄꯥ ꯏꯁꯥꯕꯨ ꯑꯩꯅ ꯄꯤꯈꯤꯕꯅꯤ ꯃꯉꯣꯟꯗ بينات, ꯑꯉꯛꯄ ꯃꯨꯑꯖꯤꯖꯥꯠ꯫ ꯅꯕꯤꯗ ꯄꯤꯕ ꯃꯨꯑꯖꯤꯖꯥꯠ, ꯑꯉꯛꯄ ꯃꯨꯑꯖꯤꯖꯥꯠ, ꯑꯩꯅ ꯑꯐꯣꯡꯕ ꯃꯨꯑꯖꯤꯖꯥꯠ ꯑꯩꯅ ꯄꯤꯈꯤꯕ꯫ ꯄꯨꯔꯥ ꯈꯨꯜꯂꯝ ꯈꯨꯜꯂꯥꯎ ꯑꯣꯏꯔꯕ, ꯇꯐꯣꯡ ꯇꯐꯣꯡꯉꯕ, ꯋꯥꯖꯤ ꯑꯣꯏꯔꯕ ꯃꯨꯑꯖꯤꯖꯥꯠ ꯑꯩꯅ ꯄꯤ꯫ ꯑꯗꯨꯒ ꯏꯁꯥꯕꯨ ꯑꯩꯅ وأيدناه, ꯑꯩꯅ ꯃꯍꯥꯛꯄꯨ ꯀꯨꯋꯠ ꯄꯤꯕꯅꯦꯕ꯫ ꯀꯨꯋꯠ, ꯀꯨꯗ꯭ꯔꯠ, ꯁꯛꯇꯤ, ꯄꯥꯡꯒꯜ, ꯊꯧꯅꯥ ꯑꯩꯅ ꯄꯤꯕꯅꯤ ꯏꯁꯥꯕꯨ, بروح القدس, ꯔꯨꯍꯨꯜ ꯀꯨꯗꯨꯁ ꯀꯧꯕ ꯐꯔꯤꯁꯇꯥꯒꯤ ꯃꯇꯦꯡꯗꯒꯤ꯫ ꯃꯥꯒꯤ ꯖꯔꯤꯌꯥꯗꯒꯤ꯫ ꯔꯨꯍꯨꯜ ꯀꯨꯗꯨꯁ, ꯔꯨꯍꯨꯜ ꯀꯨꯗꯨꯁ ꯀꯨꯔꯥꯟꯒꯤ ꯃꯐꯝ ꯀꯌꯥꯃꯔꯣꯝꯗ ꯌꯥꯎꯔꯤ꯫ ꯔꯨꯍꯨꯜ ꯀꯨꯗꯨꯁ, ꯔꯨꯍꯨꯜ ꯀꯨꯗꯨꯁ ꯍꯥꯏꯗꯤ ꯑꯁꯦꯡꯕ ꯔꯨꯍ ꯍꯥꯏꯕꯅꯤ, ꯑꯁꯦꯡꯕ ꯊꯋꯥꯏ ꯍꯥꯏꯕꯅꯤ꯫ ꯑꯁꯦꯡꯕ ꯊꯋꯥꯏ ꯍꯥꯏꯅ ꯊꯣꯜꯂꯤꯕꯁꯤ ꯀꯩꯒꯤꯅꯣ ꯍꯥꯏꯕ ꯃꯇꯝꯗ, ꯑꯁꯦꯡꯕ ꯊꯋꯥꯏ ꯍꯥꯏꯕꯗꯤ ꯑꯜꯂꯥꯍꯒꯤ ꯃꯥꯏꯀꯩꯗꯒꯤ ꯑꯜꯂꯥꯍꯒ ꯈꯛꯇꯒ ꯃꯔꯤ ꯂꯩꯅꯕ, ꯀꯅꯥ ꯑꯃꯒ ꯃꯔꯤ ꯑꯃꯇ ꯂꯩꯅꯗꯕ, ꯗꯥꯏꯔꯦꯛ ꯑꯣꯏꯕ, ꯗꯥꯏꯔꯦꯛ ꯑꯣꯏꯕ, ꯀꯅꯥꯒꯨꯝꯕꯒꯤ ꯈꯨꯠꯊꯥꯡ ꯌꯥꯎꯗꯕ, ꯗꯥꯏꯔꯦꯛ ꯄꯤꯔꯛꯄ ꯑꯜꯂꯥꯍꯒꯤ ꯊꯋꯥꯏꯅꯦ꯫ ꯑꯜꯂꯥꯍꯅ ꯄꯤꯔꯛꯄ ꯔꯨꯍꯗꯣ ꯗꯥꯏꯔꯦꯛ ꯊꯥꯖꯤꯜꯂꯛꯄ꯫ ꯀꯅꯥꯅ? ꯐꯔꯤꯁꯇꯥ ꯖꯤꯕ꯭ꯔꯥꯏꯜꯅ꯫ ꯑꯜꯂꯥꯍꯅ ꯄꯤꯔꯛꯄ ꯕꯤꯂꯥ, ꯀꯅꯥꯒꯨꯝꯕ ꯃꯔꯤ ꯂꯩꯅꯗꯅ, ꯈꯨꯠꯊꯥꯡ ꯌꯥꯎꯗꯅ, ꯃꯄꯥꯗ ꯔꯨꯍ ꯑꯍꯥꯟꯕ ꯊꯥꯖꯤꯜꯂꯤꯗꯅ, ꯅꯠꯇ꯭ꯔꯅꯦ? ꯑꯗꯨꯒꯤ ꯃꯇꯨꯡꯗ ꯃꯃꯥꯗ ꯊꯥꯖꯤꯜꯂꯤꯗꯅ, ꯑꯗꯨꯒ ꯃꯃꯥꯅ ꯊꯥ 10 ꯅꯥꯎ ꯄꯨꯔꯒ ꯃꯤ ꯑꯣꯏꯔꯛꯏꯗꯅ, ꯔꯨꯍ ꯑꯣꯏꯔꯛꯏꯗꯅ, ꯔꯨꯍ ꯍꯥꯞꯄꯛꯏꯗꯅ ꯑꯜꯂꯥꯍꯅ꯫ ꯁꯨꯃꯥꯏꯅ ꯈꯨꯠꯊꯥꯡ ꯅꯠꯇꯕ, ꯗꯥꯏꯔꯦꯛ ꯄꯨꯔꯛꯄ ꯔꯨꯍꯁꯦ, ꯑꯜꯂꯥꯍꯅ ꯄꯤꯔꯛꯄ ꯔꯨꯍꯁꯤ ꯖꯤꯕ꯭ꯔꯥꯏꯜꯅ ꯄꯨꯔꯒ ꯂꯥꯛꯑꯦꯕ꯫ ꯑꯗꯨꯒ ꯄꯤꯒꯦ ꯈꯜꯂꯤꯕ ꯃꯤꯗꯨꯗ ꯄꯤꯁꯤꯜꯂꯦꯕ ꯑꯜꯂꯥꯍꯅ꯫ ꯄꯤꯁꯤꯜꯂꯦꯕ꯫ ꯑꯗꯨꯅ ꯏꯁꯥꯁꯤ ꯑꯁꯦꯡꯕ ꯔꯨꯍꯅ ꯍꯥꯞꯈꯤꯕꯅꯦꯕ꯫ ꯍꯥꯞꯄꯤꯁꯤ ꯀꯅꯥꯒꯤ ꯖꯔꯤꯌꯥꯅ ꯍꯥꯞꯄꯤ? ꯑꯜꯂꯥꯍꯒꯤ ꯍꯨꯀꯨꯝꯁꯦ, ꯋꯥꯍꯤꯁꯦ ꯖꯤꯕ꯭ꯔꯥꯏꯜꯅ ꯄꯨꯔꯛꯑꯦꯕ꯫ ꯃꯔꯝꯗꯨꯅ ꯖꯤꯕ꯭ꯔꯥꯏꯜꯁꯦ ꯃꯔꯛꯇ, ꯑꯅꯤꯒꯤ ꯃꯔꯛꯇ ꯄꯨꯔꯛꯏꯕ ꯐꯔꯤꯁꯇꯥꯁꯦ, ꯁꯤꯕꯨ ꯔꯨꯍꯨꯜ ꯀꯨꯗꯨꯁ ꯍꯥꯏꯅ ꯊꯣꯜꯂꯦꯕ ꯃꯥꯒꯤ ꯃꯃꯤꯡꯁꯦ꯫ ꯔꯨꯍꯨꯜ ꯀꯨꯗꯨꯁ, ꯔꯨꯍꯨꯜ ꯀꯨꯗꯨꯁ ꯍꯥꯏꯔꯒꯗꯤ ꯖꯤꯕ꯭ꯔꯥꯏꯜꯅꯦꯕ꯫ ꯏꯟꯅꯥ ꯑꯟꯖꯜꯅꯥꯍꯨꯗꯤ ꯌꯥꯎꯔꯤꯕ ꯔꯨꯍꯨꯜ ꯀꯨꯗꯨꯁꯁꯨ ꯑꯌꯥꯝꯕ ꯃꯨꯐꯁꯤꯔꯤꯟ, ꯃꯨꯍꯗꯤꯁꯤꯟ ꯀꯤꯔꯥꯝꯁꯤꯡꯒꯤ, ꯃꯨꯐꯁꯤꯔꯤꯟ ꯀꯤꯔꯥꯝꯁꯤꯡꯒꯤ ꯅꯖꯗꯤꯛꯇ ꯖꯤꯕ꯭ꯔꯥꯏꯜꯕꯨꯅꯦꯕ꯫ أفكلما جاءكم رسول بما لا تهوى أنفسكم استكبرتم ففريقا كذبتم وفريقا تقتلون. أفكلما، ꯀꯔꯤ ꯀꯔꯤꯒꯨꯝꯕ ꯃꯇꯝꯗ ꯍꯦꯛ ꯍꯦꯛ ꯂꯥꯛꯈꯤꯗꯕ꯭ꯔꯅꯦ ꯅꯈꯣꯏꯒꯤ ꯅꯅꯥꯛꯇ, ꯄꯨꯔꯛꯈꯤꯗꯕ꯭ꯔꯥ ꯅꯈꯣꯏꯒꯤ ꯅꯅꯥꯛꯇ ꯔꯁꯨꯜꯁꯤꯡꯅ? ꯔꯁꯨꯜꯁꯤꯡꯅ ꯄꯨꯔꯛꯈꯤꯗꯕ꯭ꯔꯣ ꯅꯈꯣꯏꯒꯤ ꯅꯅꯥꯛꯇ? ꯔꯁꯨꯜꯁꯤꯡꯅ ꯕꯤꯃꯥ, ꯑꯗꯨꯒꯨꯝꯕ ꯍꯨꯀꯨꯝꯁꯤꯡ ꯑꯗꯨ, ꯔꯁꯨꯜꯁꯤꯡꯅ ꯅꯈꯣꯏꯒꯤ ꯅꯅꯥꯛꯇ ꯂꯥꯛꯄꯗ ꯄꯨꯔꯛꯈꯤꯕ ꯍꯨꯀꯨꯝꯁꯤꯡꯗꯣ, ꯂꯥ ꯇꯍꯋꯥ, ꯅꯈꯣꯏꯅ ꯂꯥ ꯇꯍꯋꯥ, ꯄꯥꯝꯗꯦꯕ, ꯑꯟꯐꯨꯁꯨꯀꯨꯝ, ꯅꯈꯣꯏꯒꯤ ꯅꯐꯁꯅ, ꯅꯈꯣꯏꯒꯤ ꯊꯃꯣꯏꯅ, ꯅꯈꯣꯏꯒꯤ ꯊꯋꯥꯏꯅ ꯃꯗꯨꯕꯨ ꯄꯥꯝꯗ꯭ꯔꯦꯅꯦ꯫ ꯑꯗꯨ ꯑꯣꯏꯇꯥꯔꯗꯤ ꯄꯥꯝꯗꯕꯅ ꯃꯔꯝ ꯑꯣꯏꯔꯒ ꯅꯕꯤꯅ ꯄꯨꯔꯛꯄ ꯌꯥꯊꯪꯗꯨ, ꯑꯜꯂꯥꯍꯒꯤ ꯍꯨꯀꯨꯝ ꯄꯥꯎꯖꯦꯟꯗꯨ ꯅꯈꯣꯏꯒꯤ ꯊꯃꯣꯏꯗ ꯄꯦꯟꯗ꯭ꯔꯦ, ꯌꯥꯅꯤꯡꯗ꯭ꯔꯦ꯫ ꯑꯗꯨ ꯑꯣꯏꯇꯥꯔꯒꯗꯤ ꯅꯈꯣꯏ ꯏꯁꯇꯛꯕꯔꯇꯨꯝ, ꯍꯦꯛꯇ ꯇꯀꯕꯨꯔ ꯇꯧꯕ ꯍꯧꯋꯦꯕ꯫ ꯍꯦꯛꯇ ꯇꯀꯕꯨꯔ ꯇꯧꯕ ꯍꯧꯋꯤ ꯅꯕꯤꯗ꯫ ꯅꯕꯤꯗ ꯍꯦꯛꯇ ꯇꯀꯕꯨꯔ ꯇꯧꯕ ꯀꯧꯏ꯫ ꯅꯕꯤꯗ ꯃꯈꯣꯏꯅ ꯇꯀꯕꯨꯔ ꯇꯧꯔꯤꯁꯤꯒꯤ ꯃꯔꯝꯁꯤ ꯑꯇꯩ ꯑꯝꯇ ꯑꯣꯏꯔꯝꯗ꯭ꯔꯦꯕ꯫ ꯅꯕꯤꯅ ꯄꯤꯔꯛꯏꯕ ꯃꯄꯨꯒꯤ ꯌꯥꯊꯪꯁꯦ, ꯑꯍꯀꯥꯝꯁꯦ ꯃꯈꯣꯏꯅ ꯍꯦꯛꯇ ꯌꯥꯅꯤꯡꯗꯕ ꯌꯥꯎꯔꯕ, ꯑꯗꯨ ꯑꯣꯏꯇꯥꯔꯒꯗꯤ ꯅꯕꯤꯗꯨꯗꯤ ꯌꯥꯔꯔꯣꯏꯕ꯫ ꯏꯁꯇꯛꯕꯔꯇꯨꯝ, ꯃꯈꯣꯏ ꯇꯀꯕꯨꯔ ꯇꯧꯕ ꯍꯧꯔꯦ ꯌꯥꯗꯕꯗꯒꯤ꯫ ꯐꯐꯔꯤꯀꯟ, ꯑꯗꯨꯅ ꯃꯔꯝ ꯑꯣꯏꯔꯒ ꯒ꯭ꯔꯨꯞ ꯑꯃꯗꯤ ꯖꯃꯥꯠ ꯑꯃꯗꯤ ꯀꯖꯕꯇꯨꯝ, ꯅꯈꯣꯏꯅ ꯖꯨꯇꯥꯅꯦꯅ ꯍꯥꯏꯈ꯭ꯔꯕꯅꯦꯕ ꯅꯕꯤ ꯒ꯭ꯔꯨꯞ ꯑꯃꯗꯤ꯫ ꯅꯕꯤ ꯒ꯭ꯔꯨꯞ ꯑꯃꯗꯤ ꯖꯃꯥꯠ ꯑꯃꯗꯤ ꯅꯕꯤ ꯀꯌꯥꯃꯔꯣꯝꯗꯨꯕꯨꯅꯦꯕ ꯒ꯭ꯔꯨꯞ ꯍꯥꯏꯔꯤꯁꯤ꯫ ꯅꯕꯤ ꯀꯌꯥꯃꯔꯣꯝ ꯒ꯭ꯔꯨꯞ ꯀꯌꯥ ꯑꯃꯕꯨꯗꯤ ꯅꯈꯣꯏꯅ, ꯅꯕꯤ ꯒ꯭ꯔꯨꯞ ꯑꯃꯕꯨꯗꯤ ꯅꯈꯣꯏꯅ ꯀꯖꯕꯇꯨꯝ ꯖꯨꯇꯥꯅꯤ ꯍꯥꯏꯅ ꯅꯈꯣꯏꯅ ꯃꯋꯥ ꯂꯧꯈꯤꯗ꯭ꯔꯕꯅꯤ, ꯅꯈꯣꯏꯅ ꯃꯈꯣꯏꯒꯤ ꯃꯇꯨꯡ ꯏꯟꯈꯤꯗ꯭ꯔꯕꯅꯦꯕ꯫ ꯖꯨꯇꯥꯒꯤ ꯃꯔꯥꯟ ꯁꯤꯈ꯭ꯔꯕꯅꯦꯕ ꯅꯈꯣꯏꯅ꯫ ꯋꯥ ꯐꯔꯤꯀꯟ, ꯑꯗꯨꯒ ꯑꯇꯣꯞꯄ ꯅꯕꯤ ꯒ꯭ꯔꯨꯞ ꯈꯔꯕꯨꯅ ꯇꯛꯇꯨꯂꯨꯟ, ꯅꯈꯣꯏꯅ ꯀꯇꯜ ꯇꯧꯔꯒ ꯍꯥꯠꯄꯤꯈ꯭ꯔꯕꯅꯦꯕ ꯅꯈꯣꯏꯅ꯫ ꯁꯤꯒꯤ ꯃꯔꯝꯗꯒꯤ ꯑꯩꯈꯣꯏꯅ ꯄꯥꯝꯗꯕ, ꯑꯩꯈꯣꯏꯅ ꯌꯥꯗꯕ ꯄꯥꯎ ꯄꯨꯔꯒ ꯂꯥꯛꯏ, ꯑꯗꯨꯕꯨ ꯑꯩꯈꯣꯏꯉꯣꯟꯗ ꯇꯧꯑꯣꯅ ꯍꯥꯏ ꯍꯥꯏꯗꯨꯅ ꯅꯕꯤ ꯀꯌꯥꯕꯨꯅ ꯖꯨꯇꯥꯅꯤꯅ ꯅꯈꯣꯏ ꯏꯜꯖꯥꯝ ꯇꯧꯈ꯭ꯔꯦ꯫ ꯐꯐꯔꯤꯀꯟ ꯀꯖꯕꯇꯨꯝ, ꯑꯗꯨꯒ ꯋꯥ ꯐꯔꯤꯀꯟ ꯇꯛꯇꯨꯂꯨꯟ, ꯈꯔꯕꯨꯅ ꯅꯈꯣꯏꯅ ꯍꯥꯠꯄꯤꯈ꯭ꯔꯦꯕ꯫ ꯅꯕꯤꯁꯤꯡꯕꯨ ꯖꯨꯇꯥꯅꯤꯅ ꯍꯥꯏꯈꯤꯕꯗꯤ ꯑꯌꯥꯝꯕ ꯂꯣꯏꯅ ꯄꯥꯕꯅꯤ, ꯑꯩꯈꯣꯏꯅ ꯊꯦꯡꯅ ꯇꯥꯈ꯭ꯔꯦꯗꯅ꯫ ꯑꯁꯤ ꯃꯃꯥꯡꯒꯤ ꯏꯄꯥ ꯏꯄꯨꯒꯤ ꯋꯥꯔꯣꯜꯅꯤ, ꯁꯦꯔ ꯁꯥꯌꯔ ꯊꯤꯕꯅꯤ, ꯖꯥꯗꯨꯅꯤ, ꯑꯗꯨꯅꯤ ꯑꯗꯥꯅꯤ, ꯃꯆꯤꯟ ꯊꯤꯕꯅꯦꯅ ꯍꯥꯏꯕ ꯋꯥꯔꯣꯜꯗꯤ ꯑꯩꯈꯣꯏꯅ ꯃꯌꯥꯝ ꯇꯥꯈ꯭ꯔꯦꯕ꯫ ꯍꯥꯠꯄꯒꯤꯗꯤ ꯊꯣꯏꯅ ꯑꯩꯈꯣꯏꯅ ꯇꯥꯗ꯭ꯔꯤꯗꯅ꯫ ꯖꯩꯁꯦ ꯀꯤ ꯈꯨꯗꯝ ꯑꯣꯏꯅ ꯍꯥꯏꯕ ꯃꯇꯝꯗ ꯍꯖꯔꯠ ꯌꯥꯍ꯭ꯌꯥꯅꯤ, ꯍꯖꯔꯠ ꯖꯀꯔꯤꯌꯥꯅꯤ ꯍꯥꯠꯈ꯭ꯔꯤꯁꯤꯡꯁꯤꯅ꯫ ꯁꯨꯃꯥꯏꯅ ꯑꯜꯂꯥꯍꯒꯤ ꯅꯕꯤꯁꯤꯡꯁꯦ ꯍꯥꯠꯈ꯭ꯔꯤꯕꯅꯤ ꯃꯈꯣꯏꯅ, ꯃꯈꯣꯏꯅ ꯄꯥꯝꯕ ꯋꯥ ꯍꯥꯏꯗꯦꯅ꯫ ꯑꯗꯣ ꯃꯈꯣꯏꯅ ꯍꯥꯏ ꯀꯔꯤꯅ? ꯋꯀꯥꯂꯨ, ꯃꯈꯣꯏꯅ ꯍꯥꯏꯌꯦꯕ꯫ ꯑꯗꯨꯒ ꯑꯃꯨꯛꯀꯁꯨ ꯀꯔꯤꯅ ꯍꯥꯏ? ꯆꯔꯆꯥ ꯇꯧꯏ ꯃꯈꯣꯏꯅ꯫ ꯀꯔꯤ? ꯀꯨꯂꯨꯕꯨꯅꯥ, ꯑꯩꯈꯣꯏꯒꯤ ꯊꯃꯣꯏꯁꯤꯡꯁꯤꯗꯤ ꯒꯨꯜꯐꯨ, ꯄꯨꯔꯥ ꯑꯩꯈꯣꯏꯒꯤꯁꯤꯗꯤ ꯒꯤꯂꯥꯐꯅ ꯌꯣꯝꯁꯤꯟꯈ꯭ꯔꯕꯅꯦꯕ꯫ ꯀꯨꯔꯥꯟꯕꯨ ꯒꯤꯂꯥꯐꯅ ꯌꯣꯝꯁꯤꯟꯗ꯭ꯔꯅꯦ? ꯀꯨꯔꯥꯟ ꯄꯥꯛꯄꯨ ꯁꯦꯡꯉꯤ ꯃꯇꯤꯛ ꯃꯒꯨꯟ ꯂꯩ ꯍꯥꯏꯗꯨꯅ ꯃꯍꯥꯛꯄꯨ ꯒꯤꯂꯥꯐ, ꯑꯁꯦꯡꯕ ꯒꯤꯂꯥꯐꯅ ꯀꯨꯞꯁꯤꯜꯂꯤ, ꯌꯣꯝꯁꯤꯜꯂꯤꯕ ꯃꯍꯥꯛꯄꯨ꯫ ꯐꯤ ꯑꯃꯅ ꯅꯠꯇ꯭ꯔꯒ ꯃꯈꯨꯝ ꯑꯃꯅ ꯀꯣꯚꯔ ꯇꯧꯔꯒ ꯌꯣꯝꯁꯤꯜꯂ ꯊꯝꯃꯤꯗꯅ꯫ ꯑꯗꯨꯃꯥꯏꯅ ꯃꯈꯣꯏꯅ ꯀꯔꯤꯅ ꯍꯥꯏꯖꯩ ꯃꯁꯥꯅ? ꯑꯩꯈꯣꯏꯒꯤ ꯊꯃꯣꯏꯁꯤꯗꯤ ꯁꯦꯡꯈ꯭ꯔꯕꯖꯥꯠꯅꯤ, ꯄꯨꯔꯥ ꯑꯃꯛꯄ ꯑꯝꯇ ꯌꯥꯎ ꯄꯣꯟꯇꯦ ꯑꯩꯈꯣꯏꯗꯤ꯫ ꯑꯩꯈꯣꯏꯗꯤ ꯄꯨꯔꯥ ꯙꯔꯃꯗ ꯆꯦꯠꯈ꯭ꯔꯕ ꯈꯣꯡꯐꯝ ꯂꯦꯡꯕꯤ ꯄꯣꯟꯇꯦ, ꯑꯩꯈꯣꯏ ꯃꯖꯕꯨꯇꯤꯗ ꯂꯩꯈ꯭ꯔꯕꯅꯤ, ꯁꯥꯕꯤꯠ ꯀꯗꯃꯤꯅꯤ ꯑꯩꯈꯣꯏꯗꯤ, ꯏꯃꯥꯟꯗ ꯑꯩꯈꯣꯏꯗꯤ ꯊꯃꯣꯏ ꯆꯦꯠꯄ ꯀꯥꯡꯕꯨꯅꯤ꯫ ꯃꯔꯝꯗꯨꯅ ꯑꯩꯈꯣꯏꯒꯤ ꯊꯃꯣꯏꯁꯤ ꯄꯨꯔꯥ ꯒꯤꯂꯥꯐꯅ ꯌꯣꯝꯁꯤꯟꯈ꯭ꯔꯕꯅꯤ꯫ ꯁꯨꯝ ꯀꯥꯏ ꯃꯣꯏꯅ꯫ ꯑꯗ ꯑꯜꯂꯥꯍꯅ ꯀꯔꯤꯅ ꯍꯥꯏꯔꯦ? ꯕꯜꯀꯦ, ꯇꯧꯏꯒꯨꯝꯕꯁꯨꯡ ꯒꯤꯂꯥꯐꯅ ꯌꯣꯝꯁꯤꯜꯂꯤꯕꯗꯤ ꯂꯥꯏꯗꯅ ꯅꯈꯣꯏ ꯌꯣꯝꯁꯤꯜꯂꯤ ꯍꯥꯏꯔꯤꯗꯣ, ꯂꯥꯅꯍꯨꯃꯨꯜꯂꯥꯍꯨ, ꯑꯜꯂꯥꯍꯒꯤ ꯂꯥꯅꯠ ꯑꯣꯏꯈ꯭ꯔꯕꯅꯦꯕ꯫ ꯑꯜꯂꯥꯍꯅ ꯂꯥꯅꯠ ꯑꯣꯏꯈ꯭ꯔꯕꯅꯤ, ꯒꯨꯅꯥꯅ ꯌꯣꯝꯁꯤꯟꯍꯟꯈ꯭ꯔꯕꯅꯦ ꯅꯈꯣꯏꯒꯤ ꯊꯃꯣꯏ ꯑꯗꯨ ꯒꯤꯂꯥꯐꯅ ꯅꯠꯇꯦ꯫ ꯍꯥ? ꯅꯈꯣꯏ ꯒꯤꯂꯥꯐ ꯅꯠꯇꯦ, ꯂꯥꯅꯠꯅ ꯑꯜꯂꯥꯍꯒꯤ ꯑꯁꯥꯎꯕꯅ ꯌꯣꯝꯁꯤꯟꯈ꯭ꯔꯕꯅꯤ ꯅꯈꯣꯏ ꯒꯨꯅꯥꯅ, ꯕꯤꯀꯨꯐ꯭ꯔꯤꯍꯤꯝ, ꯅꯈꯣꯏꯅ ꯀꯨꯐꯨꯔ ꯇꯧꯕꯒꯤ ꯃꯔꯝꯗꯒꯤ, ꯅꯈꯣꯏꯅ ꯍꯥꯏꯕ ꯏꯟꯗꯕꯒꯤ ꯃꯔꯝꯗꯒꯤ꯫ ꯐꯀꯂꯤꯂꯝ, ꯌꯥꯝꯅ ꯈꯔ ꯈꯖꯤꯛ ꯈꯛꯇꯅꯦꯕ ما يؤمنون ꯏꯃꯥꯟ ꯄꯨꯔꯛꯈꯤꯕꯁꯤ꯫ ꯃꯈꯣꯏꯒꯤ ꯃꯅꯨꯡꯗꯒꯤ ꯏꯃꯥꯟ ꯄꯨꯔꯛꯈꯤꯕꯁꯤꯗꯤ ꯈꯔ ꯈꯛꯇꯅꯦꯕ꯫ ولما جاءهم كتاب من عند الله. ꯁꯤꯐꯥꯎꯗ ꯇꯧꯔꯁꯤ꯫ ꯑꯌꯥꯠ 98ꯁꯤꯐꯥꯎ ꯇꯧꯔꯁꯤ꯫